57 ꯃꯥꯎꯟꯇꯦꯟ ꯗꯤꯕꯤꯖꯟ ꯂꯩꯃꯈꯣꯡꯒꯤ ꯀꯦꯝꯄꯁꯁꯤ ꯆꯪꯈꯤꯕꯗꯗꯤ ꯃꯌꯥꯝ ꯑꯗꯨꯝ ꯈꯪꯕꯤꯔꯝꯒꯅꯤ, ꯃꯗꯨꯗꯤ ꯑꯩꯈꯣꯏꯁꯨ ꯀꯔꯤꯒꯨꯝꯕ ꯀꯥꯟꯗ ꯄꯥꯎꯒꯤ ꯀꯔꯤꯒꯤ ꯍꯦꯛ ꯂꯥꯛꯄ ꯀꯥꯟ, ꯆꯪꯕ ꯀꯥꯟꯁꯦ ꯌꯥꯝ ꯀꯟꯅ ꯑꯦꯟꯇ꯭ꯔꯤ ꯇꯧꯗꯅ ꯄꯥꯎꯃꯤꯒꯤꯅꯤ ꯍꯥꯏꯔꯁꯨ ꯄꯥꯛ ꯍꯦꯛ ꯌꯥꯗꯕ, ꯑꯗꯨꯒ ꯑꯦꯟꯇ꯭ꯔꯤ ꯇꯧꯗꯅ ꯌꯥꯝ ꯆꯦꯛꯁꯤꯟꯕ, ꯑꯗꯨꯒ ꯊꯣꯛꯂꯛꯄ ꯈꯣꯠꯂꯛꯄꯁꯤꯡꯁꯨ ꯑꯗꯨꯝ ꯆꯦꯛꯇꯤ ꯆꯦꯛꯁꯤꯟꯕꯅꯤ꯫ ꯊꯣꯛꯂꯛꯄꯅ ꯈꯔꯗꯤ ꯐꯔꯦ, ꯆꯪꯈꯤꯕ ꯌꯥꯝ ꯆꯦꯛꯁꯤꯜꯂꯤ꯫ ꯑꯗꯨꯕꯨ ꯆꯪꯈ꯭ꯔꯒ ꯀꯃꯥꯏꯅ ꯇꯧ ꯊꯤ ꯈꯪꯗꯕꯅꯣ? ꯑꯗꯨꯒ ꯑꯗꯨꯁꯨ ꯑꯥꯔꯃꯤ ꯀꯦꯝꯞꯇ, ꯑꯥꯔꯃꯤꯒꯤ ꯆꯥꯎꯈ꯭ꯔꯕ ꯀꯦꯝꯄꯁꯁꯤꯗ, ꯑꯗꯨꯒ ꯆꯤꯐ ꯃꯤꯅꯤꯁꯇꯔꯅ ꯊꯝꯕꯤꯔꯛꯄꯁꯦ, ꯉꯁꯤꯁꯨ ꯅꯧꯍꯧꯅ ꯊꯝꯕꯤꯔꯛꯄꯁꯦ, ꯑꯥꯔꯃꯤ ꯀꯦꯝꯞꯇ, ꯀꯦꯝꯄꯁꯇ ꯊꯕꯛ ꯁꯨꯕ ꯆꯪꯈ꯭ꯔꯒ ꯃꯥꯡꯕꯁꯤꯕꯨ ꯌꯥꯝꯅ ꯉꯛꯄ, ꯑꯗꯨꯒ ꯀꯔꯤꯒꯨꯝꯕ ꯀꯥꯟꯗ ꯇꯥꯕꯗ ꯁ꯭ꯋꯥꯏ ꯂꯥꯎꯕ ꯍꯥꯏꯗꯣ, ꯑꯗꯨꯋꯥꯏ ꯋꯥꯐꯝ, ꯑꯗꯨꯋꯥꯏ ꯐꯤꯕꯝꯗꯨ ꯌꯧꯔꯦ꯫ ꯑꯗꯨꯒ ꯆꯤꯐ ꯃꯤꯅꯤꯁꯇꯔꯒꯤ ꯋꯥꯐꯝꯁꯤꯒꯤ ꯃꯊꯛꯇ ꯑꯃꯨꯛ MLA, ꯊꯥꯡꯃꯩꯕꯟ ꯑꯦꯁꯦꯝꯕ꯭ꯂꯤ ꯀꯟꯁꯇꯤꯇ꯭ꯋꯦꯟꯁꯤꯒꯤ MLA Khumukcham ꯖꯣꯏꯀꯤꯁꯟ ꯊꯝꯕꯤꯔꯛꯄꯗ, ꯑꯥꯔꯃꯤ ꯀꯦꯝꯄꯁꯇ ꯃꯤ ꯃꯥꯡꯈ꯭ꯔꯦ, ꯑꯗꯨ ꯑꯥꯔꯃꯤ ꯀꯦꯝꯄꯁꯇꯨꯐꯥꯎꯗ ꯁꯦꯀ꯭ꯌꯣꯔ ꯑꯣꯏꯗ꯭ꯔꯗꯤ ꯃꯤꯆꯝ ꯄ꯭ꯔꯖꯥꯒꯤ ꯄꯨꯟꯁꯤꯁꯤꯗꯤꯅ ꯍꯪꯉꯛꯄ ꯋꯥꯍꯪꯁꯦ ꯑꯗꯨꯝ ꯍꯪꯕ ꯌꯥꯕ ꯋꯥꯍꯪꯅꯦꯅ ꯈꯟꯖꯩ꯫ ꯑꯗꯨꯒ ꯁ꯭ꯋꯥꯏꯗ ꯀꯨꯞꯅ ꯈꯟꯅꯖꯅꯕ ꯇꯥꯟꯖꯥꯅꯤ꯫ ꯂꯣꯏꯅ ꯂꯦꯡꯁꯤꯟꯕꯤꯔꯤꯕ ꯒꯦꯁꯁꯤꯡꯗꯤ ꯑꯩꯒꯤ ꯌꯦꯠ ꯏꯊꯪ ꯐꯝꯕꯤꯔꯤꯕꯁꯤ ꯔꯤꯡꯀꯨ ꯈꯨꯃꯨꯛꯆꯝ, ꯏꯗꯤꯇꯔ, ꯏꯝꯐꯥꯜ ꯇꯥꯏꯝꯁꯅꯤ꯫ ꯃꯔꯨꯞ ꯔꯤꯡꯀꯨꯕꯨ ꯏꯍꯥꯟ ꯍꯥꯟꯅ ꯇꯔꯥꯝꯅ ꯑꯣꯛꯆꯔꯤ꯫ ꯑꯗꯨꯒ ꯃꯔꯨꯞ ꯔꯤꯡꯀꯨꯒꯤ ꯑꯣꯏꯗ ꯂꯦꯡꯁꯤꯟꯕꯤꯔꯤꯕꯁꯤ ꯑꯦꯗꯚꯣꯀꯦꯠ ꯄꯨꯌꯥꯝ ꯇꯣꯝꯆꯥ, ꯄ꯭ꯔꯁꯤꯗꯦꯟꯠ, ꯑꯣꯜ ꯃꯅꯤꯄꯨꯔ ꯕꯥꯔ ꯑꯦꯁꯣꯁꯤꯌꯦꯁꯟꯅꯤ꯫ ꯑꯩ ꯇꯥꯃꯣ ꯇꯣꯝꯆꯥꯕꯨꯁꯨ ꯇꯔꯥꯝꯅ ꯑꯣꯛꯆꯔꯤ꯫ ꯑꯗꯨꯒ ꯇꯥꯃꯣ ꯇꯣꯝꯆꯥꯒꯤ ꯑꯣꯏꯗ ꯑꯩꯒꯤꯅ ꯍꯦꯛ ꯌꯦꯠꯇ ꯊꯪꯅꯅ ꯐꯝꯃꯤꯟꯅꯖꯔꯤꯕꯁꯤ ꯀꯔꯅꯦꯜ ꯁꯥꯄꯝ ꯁꯥꯟꯇꯤꯀꯨꯃꯥꯔ, ꯔꯤꯇꯥꯌꯔ꯫ ꯑꯩ ꯑꯣꯖꯥ ꯁꯥꯟꯇꯤꯀꯨꯃꯥꯔꯁꯨ ꯑꯩ ꯇꯔꯥꯝꯅ ꯑꯣꯛꯆꯔꯤ꯫ ꯑꯣꯖꯥ, ꯏꯍꯥꯟ ꯍꯥꯟꯕꯁꯦ, ꯑꯥꯔꯃꯤꯒꯤꯁꯦ, ꯑꯩ ꯑꯣꯖꯥ ꯁꯥꯟꯇꯤꯀꯨꯃꯥꯔꯅꯁꯨ ꯀꯨꯏꯅꯁꯨ ꯂꯩꯕꯤꯔꯛꯄ, ꯑꯗꯨꯒ ꯀꯔꯤꯒꯨꯝꯕ ꯀꯥꯟꯗ 57 ꯃꯥꯎꯟꯇꯦꯟ ꯗꯤꯕꯤꯖꯟ ꯂꯩꯃꯈꯣꯡꯒꯤ ꯂꯣꯀꯦꯁꯟꯁꯦ ꯁꯨꯡꯁꯣꯏ ꯁꯣꯏꯗꯅ ꯆꯪꯕꯤꯔꯝꯒꯅꯦꯅ ꯈꯜꯂꯤ꯫ ꯆꯪꯈꯤꯕ ꯃꯇꯝꯗ ꯆꯦꯛꯁꯤꯟꯕ ꯊꯧꯔꯥꯡ ꯑꯗꯨꯃꯗꯤ ꯑꯗꯨꯝ ꯆꯦꯛꯁꯤꯟꯐꯝ ꯊꯣꯛꯑꯦꯅ ꯈꯜꯂꯤ꯫ ꯆꯪꯈꯤꯕꯗ ꯆꯦꯛꯁꯤꯜꯂꯝꯅꯤꯅ, ꯆꯦꯛꯁꯤꯟꯕꯁꯦ ꯑꯃꯔꯣꯝꯗ ꯍꯥꯏꯔꯗꯤ ꯃꯅꯨꯡꯗꯨ ꯃꯔꯨ ꯃꯔꯨ ꯑꯣꯏꯕ, ꯑꯗꯩ ꯂꯣꯀꯦꯁꯟ ꯃꯌꯥꯝ ꯂꯩꯔꯦ꯫ ꯑꯗꯨꯒ ꯄꯪꯆꯪ ꯆꯪꯕ, ꯃꯤ ꯑꯃꯅ ꯍꯦꯛꯇ ꯄꯪꯆꯪ ꯆꯪꯕ ꯌꯥꯗꯦ ꯍꯥꯏꯕꯅꯤ꯫ ꯆꯪꯈꯤꯕꯗ ꯆꯦꯛꯁꯤꯜꯂꯤꯕ, ꯑꯗꯨꯒ ꯍꯧꯖꯤꯛꯀꯤ ꯍꯥꯏꯔꯤꯕ ꯂꯥꯏꯁ꯭ꯔꯝ ꯀꯃꯜ ꯕꯥꯕꯨ ꯍꯥꯏꯔꯤꯁꯤ ꯊꯕꯛ ꯁꯨꯖꯕ, ꯑꯗꯨꯁꯨ ꯀꯦꯝꯄꯁ ꯃꯅꯨꯡꯗ ꯆꯪꯗꯤ ꯆꯪꯈ꯭ꯔꯒ ꯇꯦꯂꯤꯐꯣꯟꯁꯨ ꯃꯥꯡꯈꯤꯕ ꯅꯨꯃꯤꯠ ꯍꯥꯏꯇꯥꯔꯦ, ꯑꯗꯨꯋꯥꯏ ꯅꯨꯡꯊꯤꯟꯗꯒꯤ ꯑꯗꯨꯝ ꯇꯦꯂꯤꯐꯣꯟꯁꯦ ꯑꯗꯨꯝ ꯁ꯭ꯋꯤꯆ ꯑꯣꯐ ꯂꯩꯈ꯭ꯔꯦ꯫ ꯑꯗꯨꯁꯨ ꯑꯗꯨꯝ ꯑꯗꯨꯋꯥꯏꯗꯒꯤ ꯍꯧꯔꯀꯥꯟꯗ ꯆꯤꯡꯅꯕ ꯍꯧꯔꯛꯄꯗꯒꯤ ꯃꯥꯡꯈ꯭ꯔꯦ ꯈꯣꯠꯈ꯭ꯔꯦꯅ ꯀꯝꯄ꯭ꯂꯦꯟ ꯇꯧꯔꯦ꯫ ꯍꯧꯖꯤꯛꯐꯥꯎꯗ ꯑꯣꯖꯥ ꯁꯥꯟꯇꯤꯀꯨꯃꯥꯔ ꯊꯤꯕ ꯐꯪꯗꯕ, ꯑꯗꯨꯁꯨ ꯃꯔꯛꯁꯤꯗ ꯑꯩꯅ ꯍꯥꯏꯖꯅꯤꯡꯉꯤꯅ, ꯃꯌꯥꯝꯒꯤ ꯏꯍꯧꯗꯨꯃꯗꯤ ꯂꯩꯔꯦ, ꯑꯗꯨꯒ ꯃꯌꯥꯝꯁꯤꯒꯤ ꯏꯍꯧꯒꯤ ꯃꯊꯛꯇ ꯑꯃꯨꯛ ꯀꯣꯔꯠꯅ ꯃꯅꯤꯄꯨꯔꯒꯤꯗ, ꯑꯩꯈꯣꯏꯒꯤ ꯍꯥꯏ ꯀꯣꯔꯠ ꯑꯣꯐ ꯃꯅꯤꯄꯨꯔꯅ ꯑꯃꯨꯛ ꯍꯥꯏꯔꯤꯁꯤ 29ꯗ ꯃꯗꯨꯒꯤ ꯆꯞ ꯆꯥꯕ ꯁ꯭ꯇꯦꯇꯁ ꯔꯤꯄꯣꯔꯠ ꯑꯃ ꯊꯝꯒꯗꯕꯅꯤ ꯍꯥꯏꯕꯅꯤ꯫ ꯑꯗꯨꯕꯨ ꯃꯅꯤꯄꯨꯔ ꯒꯣꯔꯃꯦꯟꯒꯤ ꯁꯥꯏꯠꯇ ꯍꯥꯏꯕ ꯇꯥꯔꯦ, ꯑꯦꯗꯚꯣꯀꯦꯠ ꯖꯦꯅꯔꯦꯜ ꯊꯝꯕꯤꯔꯛꯄꯁꯦ ꯑꯇꯣꯞꯄ ꯑꯦꯗꯤꯁꯅꯦꯜ ꯔꯤꯄꯣꯔꯠ ꯈꯔꯁꯨ ꯊꯝꯒꯦ꯫ ꯇꯧꯕꯇꯕꯨ ꯃꯇꯝ ꯍꯥꯏꯔꯀꯥꯟꯗ ꯃꯊꯪꯒꯤ ꯍꯤꯌꯥꯔꯤꯡꯁꯤ ꯇꯥꯡ 3ꯗ ꯂꯦꯞꯄꯤ꯫ ꯑꯣꯚꯔꯑꯣꯜ ꯑꯣꯖꯥ ꯁꯥꯟꯇꯤꯀꯨꯃꯥꯔ ꯀꯃꯥꯏꯅ ꯎꯕꯤ ꯍꯧꯖꯤꯛꯐꯥꯎ ꯐꯪꯗꯕꯁꯦ? ꯃꯁꯤ ꯀꯦꯟꯇꯣꯟꯃꯦꯟ ꯑꯦꯔꯤꯌꯥꯁꯦ, ꯃꯁꯤ ꯑꯩꯈꯣꯏꯁꯨ ꯆꯪꯖꯔꯝꯃꯤ꯫ ꯑꯩ ꯄꯣꯁꯇꯤꯡ ꯑꯃꯨꯛꯇ ꯇꯥꯖꯈꯤꯗꯦꯀꯣ ꯁꯤꯗ꯫ ꯑꯗꯨꯕꯨ ꯆꯪꯗꯤ ꯆꯪꯖꯔꯝꯃꯤ꯫ ꯑꯩꯈꯣꯏꯒꯤ ꯃꯤꯂꯤꯇ꯭ꯔꯤ ꯍꯣꯁꯄꯤꯇꯥꯜꯒꯨꯝꯕ, ꯑꯗꯒꯤ ꯑꯩꯈꯣꯏꯒꯤ ꯀꯦꯟꯇꯤꯟꯒꯨꯝꯕ ꯆꯠꯄꯒꯤ, ꯑꯗꯩ ꯏꯃꯥꯟꯅꯕꯁꯤꯡ ꯂꯩꯕ ꯄꯣꯁꯇꯤꯡ ꯇꯥꯕ, ꯃꯣꯏꯁꯤꯡ ꯎꯅꯕ ꯈꯣꯠꯅꯕ ꯆꯪꯉꯝꯃꯦꯕ ꯑꯗꯨꯝ ꯆꯪꯕꯁꯦ꯫ ꯑꯗꯨꯕꯨ ꯑꯩꯈꯣꯏꯅ ꯆꯪꯉꯤꯁꯦ ꯃꯃꯥꯡꯒꯤ ꯁꯥꯏꯠꯁꯤꯗ ꯆꯪꯉꯤꯀꯣ, ꯑꯩꯅ ꯆꯪꯕꯗꯗꯤ꯫ ꯑꯗꯨꯒ ꯑꯇꯩ ꯒꯦꯠ ꯀꯌꯥ ꯂꯩꯒꯦꯗꯤ ꯑꯩꯗꯤ ꯈꯪꯗꯤ ꯈꯪꯖꯗꯦ꯫ ꯑꯗꯨꯒ ꯃꯃꯥꯡꯒꯤ ꯁꯥꯏꯠꯁꯤꯗ ꯆꯪꯕꯗꯗꯤ ꯑꯩꯁꯦ ꯑꯥꯔꯃꯤ ꯑꯣꯐꯤꯁꯥꯔ ꯑꯃꯅꯤ, ꯍꯥꯟꯅ ꯑꯥꯔꯃꯤ ꯑꯣꯐꯤꯁꯥꯔ ꯑꯣꯏꯔꯤꯉꯩꯗꯁꯨ, ꯔꯤꯇꯥꯌꯔ ꯇꯧꯔ ꯃꯇꯨꯡꯗꯁꯨ ꯍꯧꯖꯤꯛꯀꯤ ꯒꯦꯠꯁꯤꯗ ꯆꯪꯉꯒ ꯑꯩꯒꯤ ꯑꯥꯏ ꯀꯥꯔꯗꯀꯁꯦ ꯄꯨꯊꯣꯛꯑꯒ ꯅꯝꯕꯔꯒ ꯂꯣꯏ ꯏꯔꯦ꯫ ꯅꯝꯕꯔ ꯏꯒꯅꯤ, ꯃꯤꯡ ꯏꯒꯅꯤꯀꯣ, ꯑꯗꯨꯒ ꯇꯦꯂꯤꯐꯣꯟ ꯅꯝꯕꯔꯁꯨ ꯏꯒꯅꯤ, ꯑꯥꯏ ꯀꯥꯔꯗ ꯅꯝꯕꯔꯁꯤꯁꯨ ꯏꯗꯣꯏꯅꯦꯕ꯫ ꯑꯗꯨꯒ ꯃꯤ ꯀꯌꯥ ꯆꯠꯂꯦꯁꯨ ꯏꯔꯅꯤꯀꯣ꯫ ꯑꯗꯨꯒꯤ ꯃꯇꯨꯡꯗ ꯀꯩꯅꯣꯁꯨ ꯏꯅꯦꯕ, ꯀꯔꯤ ꯍꯥꯏꯇꯥꯔꯦ, ꯒꯥꯔꯤ ꯅꯝꯕꯔ ꯑꯦꯟ ꯀꯔꯤ ꯒꯥꯔꯤꯅꯣꯁꯦ, ꯁꯤꯁꯨ ꯏꯗꯣꯏꯅꯤ꯫ ꯊꯣꯛꯈꯤꯕ ꯃꯇꯝꯗꯁꯨ ꯒꯦꯠꯁꯦ ꯍꯦꯛꯇ ꯍꯥꯡꯗꯣꯛꯄ ꯅꯠꯇꯦꯕ꯫ ꯊꯣꯛꯈꯤꯕ ꯃꯇꯝꯗꯁꯨ, ꯑꯃꯨꯛ ꯊꯣꯛꯈꯤꯕ ꯃꯇꯝꯗꯁꯨ ꯑꯥꯎꯠ ꯑꯃꯨꯛ ꯇꯧꯗꯣꯏꯅꯦꯕ꯫ So this is the system in the first gate. ꯑꯍꯥꯟꯕꯒꯤ ꯀꯧꯕ꯭ꯔꯨ ꯒꯦꯠ ꯍꯥꯏꯁꯦ, ꯃꯁꯤꯗ ꯁꯤꯁꯇꯦꯝꯁꯦ ꯁꯤ ꯐꯣꯂꯣ ꯇꯧꯏ꯫ ꯑꯗꯣ ꯁꯤ ꯐꯖꯅ ꯇꯧꯏꯀꯣ꯫ ꯑꯗꯨꯒ ꯑꯇꯣꯞꯄ ꯒꯦꯠ ꯀꯌꯥ ꯂꯩꯒꯦꯗꯤ ꯈꯪꯗꯦꯕ ꯌꯥ꯫ ꯒꯦꯠꯁꯦ, ꯑꯣꯖꯥ ꯁꯥꯟꯇꯤꯀꯨꯃꯥꯔ, ꯑꯩꯅ ꯈꯪꯖꯅꯤꯡꯉꯤꯁꯦ, ꯃꯃꯥꯡ ꯒꯦꯠ ꯍꯥꯏꯕꯁꯤꯗꯅꯤꯀꯣ꯫ ꯑꯩꯈꯣꯏꯅ ꯁꯨꯝ ꯆꯪꯖꯔꯤꯁꯤ, ꯐꯩꯗꯤꯡꯒꯥ ꯊꯣꯡꯁꯤ, ꯁꯦꯛꯃꯥꯏꯔꯣꯝ ꯆꯠꯈꯤꯗꯧꯕ ꯊꯣꯡꯁꯤ ꯂꯥꯟꯗꯕꯤꯗ, ꯁꯣꯝꯗ ꯈꯨꯔꯈꯨꯜ ꯆꯪꯈꯤꯕ ꯂꯝꯕꯤꯔꯣꯝ ꯆꯪꯉꯀꯥꯟꯗ ꯂꯩꯗꯣꯔꯤꯕ ꯀꯥꯟꯇꯣ ꯁꯥꯕꯜ ꯐꯥꯎꯔꯒ ꯆꯠꯇꯣꯔꯤꯁꯦ, ꯑꯁꯤꯒꯤ ꯒꯦꯠꯁꯤꯗꯩꯅꯦ ꯑꯩꯈꯣꯏꯅ ꯆꯪꯉꯤꯁꯦ, ꯃꯥꯅꯤ꯫ ꯊꯣꯛꯂꯛꯄꯁꯦ꯫ ꯃꯦꯟꯁꯦ꯫ ꯑꯁꯤ ꯒꯦꯠꯁꯤꯃꯛꯂ ꯀꯧꯕ꯭ꯔꯨ ꯒꯦꯠ ꯍꯥꯏꯕꯤꯔꯤꯁꯦ, ꯀꯧꯕ꯭ꯔꯨ ꯑꯣꯖꯥ? ꯒꯦꯠꯁꯦ ꯑꯗꯨꯅꯤ, ꯃꯦꯟ ꯔꯣꯗ, ꯃꯦꯟꯗꯣꯀꯣ, ꯑꯣꯀꯦ꯫ ꯕꯖꯥꯔꯒ ꯇꯧꯔꯒ ꯆꯪꯕꯁꯦ꯫ ꯑꯗꯣ ꯑꯇꯣꯞꯄ ꯒꯦꯠꯁꯨ ꯂꯩꯔꯝꯒꯅꯦꯕꯀꯣ꯫ ꯑꯗꯨꯕꯨ ꯑꯩꯅ ꯅꯤꯡꯁꯤꯡꯖꯕꯗ ꯑꯩꯈꯣꯏꯒꯤ ꯂꯩꯃꯈꯣꯡꯒꯤ ꯇꯨꯔꯦꯟꯁꯤ ꯆꯦꯜꯂꯤꯀꯣ꯫ ꯆꯦꯜꯂꯀꯥꯟꯁꯤꯗ ꯃꯅꯨꯡꯗ ꯆꯪꯁꯤꯜꯂꯒ ꯂꯦꯐ ꯁꯥꯏꯗꯇ ꯀꯣꯟꯚꯣꯏ ꯒ꯭ꯔꯥꯎꯟ ꯂꯩꯔꯦ, ꯈꯤꯇꯪ ꯀꯨꯝꯊꯔꯒ ꯔꯥꯏꯠ ꯁꯥꯏꯗꯇ ꯆꯠꯂꯒ ꯇꯨꯔꯦꯟꯁꯤ ꯂꯥꯜꯂꯦꯕ꯫ ꯊꯣꯡꯁꯦ ꯂꯥꯟꯊꯣꯛꯑꯒ ꯂꯦꯐ ꯁꯥꯏꯗꯇ ꯇꯨꯔꯦꯟꯁꯤꯒꯤ ꯃꯄꯥꯟꯗ ꯆꯠꯂꯒ ꯈꯤꯇꯪ 100 ꯃꯤꯇꯔꯃꯨꯛ ꯆꯠꯂꯒ ꯀꯦꯟꯇꯤꯟ ꯑꯅꯧꯕ ꯁꯥꯏ ꯃꯣꯏꯒꯤꯀꯣ꯫ ꯀꯦꯟꯇꯤꯟ ꯑꯅꯧꯕꯁꯤ ꯁꯥꯔꯒ ꯁꯤ ꯍꯦꯟꯗꯣꯛꯑꯒ, ꯁꯤ ꯍꯦꯟꯅ ꯆꯠꯊꯣꯛꯈ꯭ꯔꯒ ꯃꯃꯥꯡꯉꯩꯗ ꯈꯨꯟ ꯆꯠꯍꯧꯕꯅꯦꯕ꯫ ꯀꯨꯀꯤꯒꯤ ꯈꯨꯟ ꯃꯅꯨꯡꯗ ꯂꯩꯕꯅꯦꯕ, ꯑꯅꯤ ꯑꯍꯨꯝ ꯂꯩꯕꯅꯤ꯫ ꯑꯩꯅ ꯍꯧꯖꯤꯛ ꯃꯦꯞꯇ ꯌꯦꯡꯕꯗꯗꯤ ꯐꯅꯌꯥꯝ ꯆꯥꯎꯔꯦꯀꯣ꯫ ꯑꯗꯨꯒ ꯑꯗꯨꯒꯤꯗꯨꯗ ꯆꯪꯕꯗꯨꯗ ꯒꯦꯠ ꯂꯩꯕ꯭ꯔꯥ ꯂꯩꯇꯕ꯭ꯔꯥ ꯁꯤ ꯈꯪꯗꯦꯕ ꯀꯣ ꯍꯧꯖꯤꯛꯁꯦ꯫ ꯑꯗꯨ ꯃꯇꯨꯡꯗ ꯒꯦꯠ ꯂꯩꯕ꯭ꯔꯥ ꯂꯩꯇꯕ꯭ꯔꯥ ꯍꯥꯏꯗꯤ ꯑꯗꯨꯗ ꯆꯠꯄꯁꯦ ꯑꯃꯨꯛꯄꯨ ꯃꯅꯨꯡ ꯆꯪꯒꯗꯤ ꯑꯗꯨ ꯆꯪꯅꯤꯡꯕ ꯆꯪ ꯌꯥꯕ꯭ꯔꯥ, ꯊꯣꯛꯅꯤꯡ ꯊꯣꯛ ꯌꯥꯕ꯭ꯔꯥ ꯑꯗꯨ ꯈꯪꯗ꯭ꯔꯦꯕꯀꯣ꯫ ꯑꯗꯨꯕꯨ ꯒꯦꯠ ꯈꯨꯗꯤꯡꯃꯛ ꯑꯩꯈꯣꯏꯒꯤ 3rd ꯃꯦ 2023ꯗꯒꯤ ꯄ꯭ꯔꯣꯕ꯭ꯂꯦꯝꯁꯦ ꯑꯩꯈꯣꯏ ꯃꯅꯤꯄꯨꯔꯗ ꯀ꯭ꯂꯥꯁꯁꯤ ꯂꯩꯔꯦ ꯍꯥꯏꯕꯅꯤꯅ ꯒꯦꯠ ꯈꯨꯗꯤꯡꯃꯛꯁꯦ ꯆꯦꯛꯁꯤꯟꯗꯕꯗꯤ ꯌꯥꯗꯦꯕ ꯂꯣꯏꯅꯃꯛ꯫ ꯑꯣꯀꯦ, ꯍꯥꯟꯅ ꯆꯦꯛꯁꯤꯟꯕ ꯃꯊꯛꯇ ꯈꯔ ꯍꯦꯟꯅ ꯑꯃꯨꯛ ꯆꯦꯛꯁꯤꯟꯕ꯫ ꯆꯦꯛꯁꯤꯟꯕ ꯗꯔꯀꯥꯔ ꯂꯩ꯫ ꯀꯩꯒꯤꯅꯣꯕꯨ ꯃꯅꯨꯡꯗ ꯊꯕꯛ ꯇꯧꯔꯤꯁꯦ ꯃꯩꯇꯩ ꯖꯋꯥꯟꯁꯤꯡꯁꯨ ꯌꯥꯎꯔꯝꯕ ꯌꯥꯏꯀꯣ, ꯑꯗꯒꯤ ꯃꯩꯇꯩ ꯑꯇꯩ ꯐꯦꯃꯤꯂꯤꯁꯨ ꯌꯥꯎꯔꯝꯕ ꯌꯥꯏ, ꯀꯨꯀꯤꯁꯨ ꯌꯥꯎꯔꯝꯕ ꯌꯥꯏ, ꯑꯗꯩ ꯑꯇꯩ ꯀꯝꯃ꯭ꯌꯨꯅꯤꯇꯤ ꯑꯣꯜ ꯏꯟꯗꯤꯌꯥꯗꯩ ꯂꯥꯛꯏꯅꯤꯗꯅꯀꯣ, ꯃꯩꯇꯩꯁꯨ ꯁꯣꯏ ꯌꯥꯎꯔꯝꯒꯅꯦꯕ꯫ ꯑꯗ ꯃꯣꯏꯗꯁꯨ ꯁꯣꯛꯄꯒꯤ ꯆꯥꯟꯁ ꯂꯩꯌꯦꯕ ꯉꯁꯥꯏꯒꯤ ꯀꯩꯅꯣꯁꯦ ꯇꯧ ꯇꯥꯔꯗꯤ꯫ ꯑꯩꯅ ꯍꯥꯏꯔꯤꯕ ꯀꯨꯀꯤꯒꯤ ꯈꯨꯟꯒ ꯂꯩꯍꯧꯏ ꯀꯥꯏ ꯍꯥꯏꯁꯦ, ꯁꯤꯒꯨꯝꯕꯁꯤꯗ ꯊꯣꯔꯣꯐꯦꯌꯔꯁꯦ ꯑꯗꯨꯝ ꯇꯧꯗꯅ ꯈꯣꯠꯇꯅ ꯇꯧꯕ ꯑꯣꯏꯇꯥꯔꯒꯗꯤ, ꯑꯗꯨ ꯑꯗꯨꯒꯤ ꯁꯤꯃ ꯑꯩ ꯍꯧꯖꯤꯛ ꯐꯖꯅ ꯈꯪꯖꯗ꯭ꯔꯦ, ꯑꯗꯨ ꯂꯩꯔꯝꯒꯗ꯭ꯔꯗꯤ꯫ ꯑꯗꯨ ꯑꯗꯨꯒꯤꯗꯨꯗ ꯃꯣꯏꯅ ꯒꯦꯠ ꯄꯥꯜꯂꯝꯗ꯭ꯔꯒꯗꯤ then ꯌꯥꯝ ꯆꯥꯎꯕ ꯁꯦꯀ꯭ꯌꯨꯔꯤꯇꯤ ꯂꯦꯞꯁ ꯑꯃ ꯑꯣꯏꯗꯣꯏꯅꯦꯕ꯫ ꯏꯔꯥꯡꯁꯤ ꯊꯣꯛꯂꯛꯑ ꯃꯇꯨꯡꯗꯗꯤ, ꯏꯔꯥꯡ ꯊꯣꯛꯇ꯭ꯔꯤꯉꯩꯗꯕꯨꯗꯤ ꯃꯣꯏꯅ ꯌꯦꯡꯁꯤꯜꯂꯝꯕꯁꯨ ꯌꯥꯏꯀꯣ, ꯌꯥꯝꯅ ꯀꯦꯖꯨꯋꯦꯂꯤꯀꯣ꯫ ꯁꯣꯅꯣ ꯑꯣꯖꯥ ꯁꯥꯟꯇꯤꯀꯨꯃꯥꯔ ꯍꯥꯏꯕꯤꯔꯤꯁꯤ ꯃꯔꯨꯑꯣꯏꯅ ꯖꯒꯥ ꯖꯒꯥ ꯑꯩꯈꯣꯏꯒꯤ ꯀꯝꯃꯨꯅꯤꯇꯤꯁꯤꯡ ꯇꯥꯔꯤꯕ, ꯑꯥꯔꯃꯤꯒꯤ ꯀꯔꯤꯒꯤ ꯃꯐꯝ ꯅꯠꯇꯕꯗ ꯋꯤꯊꯤꯟ ꯗ ꯀꯦꯝꯄꯁꯇꯗꯤ ꯑꯣꯏꯔꯒ ꯐꯥꯎꯔ ꯆꯠꯈꯤꯕ꯫ ꯈꯨꯟ ꯑꯣꯏꯅ ꯂꯩꯔꯤꯁꯤꯡꯗꯣ ꯒꯦꯠ ꯑꯃꯃꯝ ꯄꯥꯟꯕ, ꯏꯔꯥꯡꯁꯤ ꯃꯇꯨꯡꯗꯩꯗꯤ ꯒꯦꯠ ꯑꯃꯃꯝ ꯄꯥꯟꯕ ꯃꯊꯧ ꯇꯥꯏ, ꯁꯣ ꯗꯦꯠ ꯆꯪꯈꯤꯕ, ꯂꯥꯛꯄ, ꯊꯣꯛꯂꯛꯄ ꯑꯦꯛꯇꯤꯚꯤꯇꯤꯁ ꯃꯌꯥꯝ ꯆꯦꯛ ꯇꯧꯅꯅꯕ꯫ ꯑꯗꯣ ꯍꯧꯖꯤꯛ ꯑꯩꯅ ꯍꯥꯏꯕ ꯈꯨꯟꯁꯤꯗꯤ ꯃꯣꯏꯒꯤ ꯑꯥꯔꯃꯤꯒꯤ ꯑꯦꯔꯤꯌꯥꯗꯒꯤ ꯃꯄꯥꯟꯗꯅꯦꯕ꯫ ꯑꯗ ꯆꯠꯄꯗꯤ ꯐꯥꯎꯔꯒ ꯆꯠꯄꯅꯦꯕ꯫ ꯐꯥꯎꯔꯒꯗꯤ ꯆꯠꯂꯦ꯫ ꯐꯥꯎꯔ ꯆꯠꯍꯧꯕꯅꯦꯕ꯫ ꯑꯗ ꯐꯥꯎꯔ ꯆꯠꯍꯧ ꯇꯥꯔꯗꯤ ꯉꯁꯥꯏꯒꯤ ꯁꯤꯒꯤ ꯁꯦꯀ꯭ꯌꯨꯔꯤꯇꯤ ꯃꯦꯖꯔꯁꯤꯗꯤ ꯂꯧꯈꯠꯐꯝ ꯊꯣꯛꯑꯦꯅ ꯈꯜꯂꯦꯕ, ꯇꯥꯡ 3, 2023ꯗꯒꯤ ꯃꯦꯒꯤ ꯀꯣ꯫ ꯕꯤꯀꯣꯖ ꯑꯗꯨ ꯅꯠꯇ꯭ꯔꯒꯗꯤ ꯌꯥꯔꯣꯏꯕ꯫ ꯑꯗꯨꯗꯤ ꯀꯩꯅꯣꯝꯗꯤ ꯑꯗꯨꯝ ꯊꯣꯛꯀꯅꯦꯕ꯫ ꯑꯗꯨꯕꯨ ꯑꯩꯅ ꯁꯤꯗ ꯊꯝꯖꯅꯤꯡꯕꯗꯤ, ꯃꯃꯥꯡꯉꯩꯗ ꯉꯍꯥꯟꯃꯨꯛꯀꯤ ꯆꯍꯤ ꯁꯨꯡꯉꯩ ꯃꯇꯝꯁꯤꯗ ꯏꯟꯖꯤꯅꯤꯌꯔ ꯑꯃ, ꯅꯠꯇꯦ, ꯊꯤꯀꯥꯗꯥꯔ ꯍꯥꯏꯇꯥꯔꯦꯅꯦꯀꯣ, MESꯀꯤ ꯊꯤꯀꯥꯗꯥꯔ ꯑꯃ, ꯃꯥꯁꯤ ꯃꯥꯒ ꯃꯤ ꯑꯃꯒ ꯆꯠꯄ ꯃꯇꯝꯗ ꯑꯩꯈꯣꯏꯒꯤ ꯍꯧꯖꯤꯛ ꯑꯩꯅ ꯍꯥꯏꯕ ꯒꯦꯠꯇꯣ, ꯃꯁꯤ ꯀꯧꯕ꯭ꯔꯨ ꯗꯨꯋꯥꯔ ꯀꯧꯋꯦꯕꯀꯣ, ꯃꯦꯟ ꯒꯦꯠꯇꯣ꯫ ꯑꯗꯨꯒꯤ ꯃꯅꯥꯛꯇ ꯃꯥꯅ ꯆꯪꯒꯦ ꯇꯧꯕ ꯃꯇꯝꯗ ꯀꯨꯀꯤ ꯈꯔ ꯂꯥꯛꯑꯒ ꯃꯥꯁꯦ ꯐꯥꯔꯒ ꯒꯥꯔꯤꯗ ꯍꯥꯞꯀꯦ ꯇꯧꯕ ꯑꯃ ꯑꯃꯨꯛ ꯌꯥꯎꯈ꯭ꯔꯕꯅꯦ, ꯃꯥꯅ ꯏꯟꯇꯔꯚ꯭ꯌꯨ ꯄꯤꯊꯣꯔꯛꯄ ꯑꯃ꯫ ꯑꯗꯨ ꯃꯇꯝꯗꯨꯗ ꯑꯦꯛꯁꯟꯁꯤ ꯈꯔ ꯀꯟꯅ ꯂꯧꯈꯠꯂꯝꯃꯒꯗꯤ, ꯑꯦꯛꯁꯟ ꯂꯧꯈꯠꯄ ꯍꯥꯏꯗꯤ, ꯑꯩ ꯋꯥ ꯑꯃ ꯍꯥꯏꯖꯒꯦꯕ, ꯃꯗꯨ ꯃꯐꯝꯗꯣ ꯑꯥꯔꯃꯤꯒꯤ ꯃꯐꯝꯅꯦꯕꯀꯣ꯫ ꯑꯥꯔꯃꯤꯒꯤ ꯃꯐꯝꯁꯤꯗ ꯅꯣꯏꯅ ꯑꯗꯨꯒꯨꯝꯕ ꯇꯧꯕ ꯌꯥꯕ꯭ꯔꯥ? Let it be any community ꯀꯣ, ꯑꯃꯕꯨ ꯑꯣꯏꯔꯁꯨ ꯑꯃꯕꯨ ꯑꯣꯏꯔꯁꯨ, ꯁꯤꯒꯨꯝꯕ ꯇꯧꯔꯣꯏ, ꯇꯧꯕ ꯌꯥꯔꯣꯏ ꯍꯥꯏꯕꯗꯣ ꯑꯗꯨꯗ ꯈꯪꯍꯜꯂꯒ ꯑꯗꯨ ꯁꯦꯠꯊꯔꯝꯃꯗꯤꯕꯀꯣ, ꯑꯩꯅ ꯁꯤꯒꯨꯝꯕ ꯉꯁꯤꯒꯤꯁꯦ ꯊꯣꯛꯑꯝꯗꯧꯗꯤ ꯃꯥꯟꯗꯦꯕ꯫ ꯉꯍꯥꯟꯃꯨꯛ ꯑꯗꯨꯒꯤ ꯀꯩꯅꯣꯗꯨꯗ, ꯏꯟꯁꯤꯗꯦꯟꯗꯨꯗ ꯀꯩꯁꯨ ꯀꯩꯝꯇ ꯇꯧꯈꯤꯗ꯭ꯔꯦꯕ꯫ ꯍꯥꯏꯗꯤ CMPꯅ ꯃꯨꯜꯍꯧꯔꯦ ꯃꯤꯗꯣ, ꯀꯨꯀꯤꯁꯤꯡꯗꯣ ꯄꯨꯔ ꯆꯠꯄ ꯉꯝꯈꯤꯗ꯭ꯔꯦ, ꯒꯥꯔꯤꯗ ꯍꯥꯞꯆꯤꯟ ꯉꯝꯈꯤꯗ꯭ꯔꯦ, ꯃꯨꯜꯍꯧꯔꯦ, ꯑꯗꯨꯗ ꯑꯗꯨꯝ ꯂꯣꯏꯁꯤꯟꯈ꯭ꯔꯦꯕ꯫ ꯑꯗꯨꯅ ꯍꯥꯏꯔꯤꯁꯤ 3rd May 2023ꯒꯤ ꯃꯇꯨꯡꯗ? ꯃꯇꯨꯡꯗ ꯑꯃꯨꯛ ꯇꯧꯈ꯭ꯔꯦꯕ꯫ ꯉꯍꯥꯟꯃꯨꯛꯀꯤ ꯆꯍꯤ sometimes around November ꯁ꯭ꯋꯥꯏꯗ, 2023ꯒꯤ ꯅꯕꯦꯝꯕꯔ, ꯗꯤꯁꯦꯝꯕꯔ ꯁ꯭ꯋꯥꯏꯗ ꯑꯣꯏꯔꯝꯗꯧ ꯃꯥꯜꯂꯦ, ꯑꯃ ꯊꯣꯛꯈ꯭ꯔꯦꯕ꯫ ꯑꯗꯨꯒꯤ ꯏꯟꯇꯔꯚ꯭ꯌꯨꯒꯗꯣ, ꯃꯤꯗꯨꯅ ꯏꯟꯇꯔꯚ꯭ꯌꯨꯒ ꯄꯤꯕꯗꯣ ꯑꯩ ꯇꯥꯍꯧꯋꯦꯕ, MASꯀꯤ ꯀꯣꯟꯇ꯭ꯔꯦꯛꯇꯔ ꯑꯃ꯫ ꯑꯗꯨꯅ ꯃꯁꯤ ꯑꯥꯔꯃꯤꯒꯤ ꯃꯅꯨꯡꯗ ꯃꯥꯡꯕꯅꯤꯅ, ꯑꯥꯔꯃꯤꯒꯤ ꯃꯅꯨꯡꯁꯤꯗ ꯃꯥꯡꯕꯅꯤꯅ, ꯃꯥꯁꯤ ꯒꯥꯔꯤ ꯑꯃ ꯊꯧꯔ ꯆꯠꯈꯤꯕꯅꯦꯕ ꯀꯣ, ꯀꯥꯏꯅꯦꯇꯤꯛ ꯑꯃ ꯊꯧꯔ ꯆꯠꯈꯤꯕꯅꯤꯅ, ꯃꯥꯒꯤ ꯀꯥꯏꯅꯦꯇꯤꯛꯁꯤ ꯀꯥꯏ ꯆꯠꯈ꯭ꯔꯒꯦꯕꯀꯣ? ꯃꯥꯒꯤ ꯀꯥꯏꯅꯦꯇꯤꯛꯁꯤ ꯀꯗꯣꯝ ꯆꯠꯈ꯭ꯔꯒꯦ? ꯍꯥꯏꯕꯗꯤ ꯀꯥꯏꯅꯦꯇꯤꯛꯁꯤ ꯀꯦꯝꯞꯀꯤ ꯃꯅꯨꯡꯗꯒꯤ ꯊꯣꯛꯈ꯭ꯔꯕ꯭ꯔꯥ, ꯅꯠꯇ꯭ꯔꯒ ꯃꯤ ꯃꯣꯏꯒ ꯈꯪꯅꯕ, ꯍꯥꯏꯕꯗꯤ ꯐꯥꯔꯤꯕ ꯃꯤꯁꯤꯡꯁꯦ ꯁꯤꯒꯤ ꯑꯃꯒꯤ ꯃꯅꯨꯡꯗ, ꯌꯨꯝꯗ ꯈꯪꯅꯕ ꯑꯝꯗ ꯊꯝꯖꯤꯜꯂꯒ ꯇꯨꯃꯤꯟꯅ ꯊꯝꯈ꯭ꯔꯕ꯭ꯔꯥ? ꯑꯣꯞꯁꯟꯁꯤꯅꯤꯀꯣ ꯑꯩ ꯍꯥꯏꯁꯦ, ꯄꯣꯁꯤꯕꯤꯂꯤꯇꯤꯒꯤ ꯋꯥꯅꯤ꯫ ꯑꯗꯨꯒ ꯍꯧꯖꯤꯛꯀꯤ ꯃꯤꯁꯦ, ꯃꯁꯤꯗꯤ ꯒꯥꯔꯤꯗ ꯍꯥꯞꯄ ꯄꯨꯔꯝꯃꯅꯦꯕ꯫ ꯍꯧꯖꯤꯛꯀꯤ ꯀꯩꯅꯣꯁꯦ, ꯀꯃꯜ ꯕꯥꯕꯨ ꯍꯥꯏꯁꯦ, ꯃꯁꯤꯗꯤ ꯃꯣꯏꯒꯤ ꯒꯥꯔꯤ ꯑꯃꯗ, ꯍꯥꯏꯕꯗꯤ ꯑꯩꯈꯣꯏꯒꯤ ꯃꯥꯔꯨꯇꯤ ꯚꯦꯟꯒꯁꯨ ꯌꯥꯝ ꯁꯤꯖꯤꯟꯅꯩꯗꯅ ꯊꯥꯏꯅ ꯇꯦꯔꯣꯔꯤꯁꯅ, ꯑꯗꯨꯃꯥꯏꯅ ꯊꯣꯡꯒꯁꯦ ꯁ꯭ꯂꯥꯏꯗ ꯇꯧꯔꯒ ꯁꯠ ꯂꯥꯎ ꯅꯝꯁꯤꯜꯂꯒ, ꯑꯗꯒꯤ ꯅꯣꯡꯃꯩꯒ ꯄꯥꯏꯔꯒ, ꯇꯨꯃꯤꯟ ꯂꯩꯌꯨ ꯀꯥꯏꯅ ꯍꯥꯏꯔꯒ, ꯑꯗꯒꯤ ꯒꯦꯠꯇꯒꯤꯗꯤ ꯊꯣꯛꯑꯝꯗꯣꯏꯅꯦꯕ ꯑꯩꯅ ꯈꯟꯕꯗ꯫ ꯍꯥꯏꯗꯤ ꯃꯦꯟ ꯒꯦꯠꯁꯤꯗꯒꯤ? ꯃꯦꯟ ꯒꯦꯠ ꯅꯠꯇ꯭ꯔꯒ ꯑꯇꯣꯞꯄ ꯑꯃꯗꯒꯤ? ꯒꯦꯠ ꯃꯅꯨꯡꯗꯗꯤ ꯂꯩꯔꯔꯣꯏ꯫ ꯒꯥꯔꯤꯁꯤꯗꯤ ꯒꯦꯠ ꯑꯃꯗꯤ ꯊꯣꯛꯑꯝꯃꯅꯦꯕ꯫ ꯒꯥꯔꯤꯗꯗꯤ ꯁꯣꯏ ꯄꯨꯔꯝꯒꯅꯦꯕ ꯃꯥ꯫ ꯋꯤꯗꯥꯎꯠ ꯐꯦꯜ 100% ꯑꯣꯏꯅꯦꯕ꯫ ꯒꯥꯔꯤꯁꯤꯗꯗꯤ ꯄꯨꯔꯝꯒꯅꯤ, ꯑꯗꯨꯒ ꯒꯦꯠꯁꯤꯡꯁꯤ CCTV ꯂꯣꯏ ꯄꯥꯟꯕ ꯇꯥꯔꯒꯗꯤ ꯀꯔꯝ ꯀꯔꯝꯕ ꯒꯥꯔꯤꯅꯣ ꯆꯠꯂꯤꯁꯦ ꯍꯥꯏꯕꯁꯨ ꯈꯪꯅꯦꯕ꯫ ꯑꯗꯨꯒꯤ ꯃꯇꯨꯡꯗ ꯉꯁꯥꯏꯒꯤ ꯀꯔꯤ, ꯑꯗꯨ ꯅꯨꯃꯤꯠꯇꯨꯗ ꯀꯔꯝ ꯀꯔꯝꯕ ꯒꯥꯔꯤ ꯆꯠꯈꯤ, ꯀꯔꯤ ꯀꯔꯤ ꯑꯦꯟꯇ꯭ꯔꯤ ꯇꯧꯏ ꯀꯣ, ꯑꯗꯨꯒꯤ ꯔꯦꯖꯤꯁꯇꯔꯗꯨ ꯂꯣꯏꯅ ꯊꯤꯒꯠꯂꯕ꯫ ꯊꯤꯒꯠꯂꯒ ꯑꯗꯨꯗ ꯐꯣꯟ ꯅꯝꯕꯔ ꯏꯔꯝꯒꯗꯕꯅꯤ꯫ ꯐꯣꯟ ꯅꯝꯕꯔ ꯏꯔꯝꯗ꯭ꯔꯕ, ꯑꯗꯨ ꯑꯣꯏꯇꯥꯔꯗꯤ ꯑꯗꯨꯗ ꯂꯩꯕ ꯒꯥꯔꯗꯁꯤꯡꯗꯣ ꯑꯗꯨꯅ ꯃꯊꯧꯁꯨ ꯑꯃꯨꯛ ꯇꯧꯗ꯭ꯔꯦꯕ꯫ ꯍꯥꯏꯗꯤ ꯒꯥꯔꯤꯁꯤꯒꯤ ꯅꯝꯕꯔ ꯏꯔꯝꯗ꯭ꯔꯕ, ꯃꯤꯒꯤ ꯃꯃꯤꯡ ꯏꯔꯝꯗ꯭ꯔꯕ, ꯑꯗꯩ ꯀꯔꯝꯕ ꯒꯥꯔꯤꯅꯣ ꯏꯔꯝꯗ꯭ꯔꯕ ꯀꯣ, ꯑꯗꯩ ꯐꯣꯟ ꯅꯝꯕꯔꯁꯨ ꯏꯔꯝꯗ꯭ꯔꯕ, ꯑꯗꯩ ꯐꯣꯟ ꯅꯝꯕꯔꯗꯨꯕꯨꯗꯤ ꯃꯣꯏꯅ ꯇꯧꯅ ꯏꯔꯝꯃꯔꯣꯏ꯫ ꯏꯁꯜꯂꯁꯨ ꯂꯥꯟꯅ ꯏꯁꯜꯂꯝꯕꯁꯨ ꯌꯥꯏ, ꯃꯣꯏꯅ ꯑꯗꯨꯒꯨꯝꯕ ꯀ꯭ꯔꯥꯏꯝ ꯑꯃ ꯇꯧꯒꯦꯅ ꯂꯥꯛꯄ ꯑꯣꯏꯔꯒꯗꯤꯀꯣ꯫ ꯑꯗꯨꯒ ꯉꯁꯥꯏꯒꯤ ꯒꯥꯔꯤꯒꯤ ꯅꯝꯕꯔꯁꯦ ꯁꯤꯗꯤ ꯏꯔꯝꯗꯕ ꯌꯥꯔꯣꯏꯕ꯫ ꯑꯗꯨꯅ ꯑꯗꯨꯒꯨꯝꯕ ꯃꯌꯥꯝꯗꯨꯗꯒꯤ ꯃꯁꯤ ꯀꯔꯝ ꯒꯥꯔꯤ ꯃꯌꯥꯝꯗꯣ ꯂꯣꯏꯅꯃꯛ ꯁ꯭ꯀꯦꯟ ꯇꯧꯔꯒ ꯑꯗꯨꯒꯤ CCTVꯗ ꯐꯨꯇꯦꯖꯇ ꯌꯦꯡꯉꯒ ꯂꯣꯏꯅꯃꯛ ꯌꯦꯡꯕ ꯌꯥꯒꯅꯦꯅ ꯈꯜꯂꯦꯕ꯫ ꯑꯗꯨꯕꯨ ꯒꯦꯠ ꯑꯇꯣꯞꯄ ꯑꯇꯩꯗꯗꯤ ꯑꯅꯤ ꯑꯍꯨꯝ ꯑꯃꯒ ꯂꯩꯔꯤ ꯃꯥꯜꯂꯦ ꯒꯦꯠꯁꯦꯀꯣ꯫ ꯑꯗꯨꯗꯗꯤ CCTVꯒ ꯂꯩꯕ꯭ꯔꯥ, ꯁꯤꯒꯤ ꯁꯤꯁꯇꯦꯝꯁꯦ ꯐꯣꯂꯣ ꯇꯧꯕ꯭ꯔꯗꯤ ꯈꯪꯗ꯭ꯔꯦ꯫ ꯑꯗꯨꯒ ꯍꯧꯖꯤꯛꯀꯤ ꯀꯧꯕ꯭ꯔꯨ ꯗꯨꯋꯥꯔꯗꯨꯒꯤꯗꯤ ꯁꯤꯁꯇꯦꯝꯁꯦ ꯐꯣꯂꯣꯅ ꯐꯖꯅ ꯇꯧꯍꯧꯕꯅꯦꯕ꯫ ꯑꯗꯨꯅ ꯃꯁꯤ, ꯁꯤ ꯑꯩ ꯁꯤꯝꯇ ꯊꯝꯖꯒꯦ꯫ ꯑꯩꯈꯣꯏꯅ ꯁꯨꯃꯥꯏꯅ ꯃꯤ ꯑꯃ ꯊꯣꯛꯈꯤꯕ ꯃꯇꯝꯗ ꯑꯩꯈꯣꯏꯒꯤ GOCꯗꯒꯤ ꯂꯩꯅ ꯃꯈꯥ ꯐꯥꯎ ꯀꯣ, GOC ꯃꯁꯥꯃꯛ ꯐꯥꯎ ꯈꯣꯟꯊꯤ ꯆꯥꯔꯝꯗꯣꯏꯅꯤ, ꯆꯩꯔꯝꯗꯣꯏꯅꯤ ꯃꯥꯒꯤ ꯁꯤꯅꯤꯌꯔꯅ ꯑꯥꯗꯒꯤ꯫ ꯑꯗꯨꯅ ꯃꯣꯏ ꯃꯌꯥꯝꯁꯤꯡꯁꯦ ꯂꯣꯏ ꯕꯣꯏꯜꯗ ꯂꯩꯔꯝꯒꯅꯦꯕ ꯂꯩꯕꯩꯗꯤ꯫ ꯀꯩ ꯍꯥꯏꯇꯥꯔꯦ? ꯇꯨꯝꯐꯝ ꯆꯥꯐꯝ ꯈꯪꯗꯕ, ꯑꯗꯨꯒ ꯐꯝꯐꯝ ꯈꯪꯗꯕ, ꯏꯁꯝ ꯁꯝꯅ ꯍꯥꯏꯔꯀꯥꯟꯗ ꯆꯧꯀꯤ ꯐꯣꯡ ꯐꯣꯡ ꯁꯥꯕꯒꯤ ꯐꯤꯕꯝꯗꯨꯅꯤ꯫ ꯃꯔꯝꯗꯤ ꯃꯁ꯭ꯋꯥꯏ ꯃꯇꯥꯡꯗ ꯍꯪꯉꯝꯒꯗꯣꯏꯁꯦ ꯃꯊꯛ ꯊꯣꯡꯕ ꯍꯥꯏꯔꯀꯥꯟꯗ ꯃꯊꯛ ꯊꯣꯡꯕ ꯌꯥꯝ ꯂꯩꯔꯤ, ꯆꯩꯔꯛꯑꯝꯗꯣꯏꯅꯤ, ꯏꯁꯝ ꯁꯝꯅ ꯍꯥꯏꯔ ꯀꯃꯥꯏꯅ ꯈꯪꯗ꯭ꯔꯤꯅꯣ? ꯑꯣꯖꯥ ꯁꯥꯟꯇꯤꯀꯨꯃꯥꯔ, ꯃꯔꯛꯇ ꯑꯩ ꯉꯥꯛꯇꯪ ꯈꯥꯝꯖꯔꯒ ꯃꯊꯪ ꯔꯥꯎꯟꯗ ꯑꯃꯨꯛ ꯂꯥꯛꯅꯕ ꯍꯣꯠꯅꯖꯒꯦ꯫ ꯇꯧꯕꯇꯕꯨ ꯃꯔꯨꯑꯣꯏꯅ ꯍꯧꯖꯤꯛꯐꯥꯎ ꯂꯩꯔꯤꯁꯦ ꯑꯣꯖꯥ ꯁꯥꯟꯇꯤꯀꯨꯃꯥꯔ ꯊꯝꯕꯤꯕꯗ ꯃꯅꯨꯡꯗꯗꯤ ꯂꯩꯔꯝꯗꯧ ꯃꯥꯟꯗꯦ, ꯄꯨꯊꯣꯛꯑꯝꯗꯧ ꯃꯥꯜꯂꯤ꯫ ꯇꯧꯕꯇꯕꯨ ꯃꯥꯏ ꯒꯥꯔꯤꯗꯤ ꯁꯤꯖꯤꯟꯅꯔꯝꯃꯔꯣꯏ, ꯑꯇꯣꯞꯄ ꯒꯥꯔꯤ ꯑꯃ ꯑꯣꯏꯊꯣꯛꯄ ꯌꯥꯕꯒꯤ ꯐꯤꯕꯝꯗꯨꯅꯤꯀꯣ꯫ ꯆꯞ ꯆꯥꯅ ꯄꯨꯊꯣꯛꯈ꯭ꯔꯦ ꯍꯥꯏꯕ ꯅꯠꯇꯕ, ꯀꯔꯤ ꯑꯣꯏꯊꯣꯛꯄ ꯌꯥꯒꯦꯗꯤ, ꯃꯥꯡꯕꯒꯤ ꯄꯣꯠ ꯑꯃ ꯂꯩꯔꯝꯃꯤꯅ ꯃꯅꯨꯡꯗ ꯀꯨꯏꯅ ꯊꯝꯕ, ꯀꯨꯏꯅ ꯐꯥꯔꯒ ꯊꯝꯕꯒꯤ ꯐꯤꯕꯝꯗꯨꯗꯤ ꯑꯣꯏꯗꯧ ꯃꯥꯟꯗꯦ, ꯃꯄꯥꯟꯗ ꯄꯨꯊꯣꯛꯑꯝꯕꯒꯤ, ꯐꯥꯒꯦꯅ ꯈꯟꯕꯒꯤ ꯃꯣꯇꯤꯞꯇꯨꯗ ꯂꯩꯔꯒꯗꯤ ꯍꯥꯏꯕꯅꯤ ꯑꯣꯖꯥ ꯁꯥꯟꯇꯤꯀꯨꯃꯥꯔ ꯊꯝꯕꯤꯔꯤꯁꯦ꯫ ꯑꯣꯖꯥ ꯇꯣꯝꯆꯥ, ꯇꯥꯃꯣ ꯇꯣꯝꯆꯥ, ꯃꯔꯨꯑꯣꯏꯅ ꯋꯥꯍꯩꯁꯤ, ꯋꯥꯐꯝꯁꯤ ꯑꯅꯤꯅꯤꯀꯣ, ꯋꯥꯐꯝ ꯑꯅꯤꯅꯤ ꯍꯥꯏꯔꯀꯥꯟꯗ ꯃꯔꯨꯑꯣꯏꯅ ꯂꯥꯛꯏꯁꯤ, ꯆꯤꯐ ꯃꯤꯅꯤꯁꯇꯔꯁꯤ ꯉꯛꯄ ꯐꯥꯎꯏ ꯍꯥꯏꯕ ꯑꯃ, ꯑꯗꯨꯒ ꯑꯃꯔꯣꯝꯗ ꯍꯥꯏꯔꯗꯤ, ꯀꯩ ꯍꯥꯏꯅꯤ, ꯁ꯭ꯋꯥꯏ ꯂꯥꯎꯏ ꯑꯗꯨꯅꯤ꯫ ꯆꯤꯐ ꯃꯤꯅꯤꯁꯇꯔꯅ ꯊꯝꯕꯤꯕꯁꯦ, ꯃꯗꯨꯁꯨ ꯑꯥꯔꯃꯤꯒꯤ ꯆꯥꯎꯈ꯭ꯔꯕ GOC 57 mountain division, ꯑꯄꯤꯛꯄ ꯀꯦꯝꯞꯀ ꯅꯠꯇꯦ, ꯌꯥꯝ ꯆꯥꯎꯈ꯭ꯔꯖꯥꯠꯅꯤ ꯂꯩꯗꯣꯔꯤꯕ ꯐꯤꯕꯝꯁꯦ꯫ ꯍꯣꯏ, ꯑꯦꯔꯤꯌꯥꯁꯨ ꯆꯥꯎꯏ ꯆꯥꯎꯕꯒꯤꯗꯤ, ꯑꯗꯨꯒ ꯆꯦꯛꯁꯤꯟꯕꯁꯤꯗꯤ ꯆꯪꯈꯤꯕ ꯊꯣꯛꯂꯛꯄ ꯌꯥꯝ ꯆꯦꯛꯁꯤꯟꯕ ꯖꯒꯥꯅꯤ, ꯑꯩꯈꯣꯏ ꯑꯗꯨꯝ ꯆꯪꯕꯅꯤꯅ ꯈꯪꯉꯤ꯫ ꯇꯧꯕꯇꯕꯨ ꯃꯅꯨꯡ ꯆꯪꯈ꯭ꯔꯀꯥꯟꯗ ꯑꯇꯣꯞ ꯑꯇꯣꯞꯄꯗ ꯀꯔꯥꯏ ꯀꯔꯥꯏ ꯍꯥꯏꯗꯣꯛꯄ ꯌꯥꯒꯦ ꯍꯥꯏꯕꯗꯨꯒꯤ ꯑꯗꯨꯃꯗꯤ ꯑꯝꯇꯪ ꯔꯤꯚꯤꯖꯤꯠ ꯑꯃ ꯇꯧꯕ ꯑꯃ ꯆꯪꯒꯗꯧ ꯃꯥꯜꯂꯦ꯫ ꯀꯣꯔꯠꯀꯤ ꯀꯔꯤꯒꯤ ꯋꯥꯐꯝꯁꯨ ꯂꯩꯗꯤ ꯂꯩ ꯊꯝꯕꯤꯔꯛꯄꯁꯦ, ꯀꯣꯔꯠꯀꯤꯗꯨꯃꯗꯤ ꯌꯥꯝ ꯀꯟꯅ ꯆꯪꯁꯤꯜꯂꯨꯗ꯭ꯔꯁꯨ, ꯌꯥꯝ ꯀꯟꯅ ꯁꯦꯔꯤꯌꯁ ꯑꯣꯏꯅ ꯂꯧꯔꯀꯥꯟꯗ ꯇꯥꯡ 29 ꯐꯥꯎꯗ ꯁ꯭ꯇꯦꯇꯁ ꯔꯤꯄꯣꯔꯠ ꯑꯃ, ꯇꯥꯡ 29ꯒꯤ ꯁꯤ ꯔꯤꯄꯣꯔꯠ ꯑꯃꯗꯤ ꯄꯤꯗꯤ ꯄꯤꯔꯦ꯫ ꯑꯗꯨꯋꯥꯏꯗꯨ ꯑꯦꯗꯤꯁꯅꯦꯜ ꯔꯤꯄꯣꯔꯠ ꯑꯃ ꯄꯤꯔꯁꯨ ꯄꯤꯒꯦ, ꯇꯥꯡ 3ꯗ ꯍꯤꯌꯥꯔꯤꯡ ꯑꯃꯁꯨ ꯂꯩꯕꯅꯤꯅ ꯁ꯭ꯋꯥꯏ ꯑꯦꯔꯤꯌꯥ ꯑꯃ ꯂꯩꯔꯦꯀꯣ꯫ ꯑꯗꯨꯒ ꯍꯧꯖꯤꯛ ꯑꯣꯖꯥ ꯁꯥꯟꯇꯤꯀꯨꯃꯥꯔ ꯊꯝꯕꯤꯔꯛꯄꯗ ꯃꯔꯨꯑꯣꯏꯅ 3rd ꯃꯦ 2023ꯒꯤ ꯊꯧꯗꯣꯛ ꯃꯇꯨꯡꯗꯒꯤꯗꯤ ꯑꯗꯨꯋꯥꯏ ꯒꯦꯠ ꯃꯅꯥꯛꯇꯒꯤ ꯐꯥꯒꯦ ꯇꯧꯕꯒꯤ ꯏꯟꯁꯤꯗꯦꯟ ꯑꯃꯁꯨ ꯂꯩꯈ꯭ꯔꯦ꯫ ꯄꯥꯎꯃꯤꯁꯤꯡꯒꯤ ꯀꯔꯤꯒꯤ ꯆꯪꯉꯨꯕꯗ ꯑꯃꯁꯨ ꯂꯩꯈ꯭ꯔꯕꯅꯤ꯫ ꯑꯗꯨꯋꯥꯏꯗ ꯔꯤꯡꯀꯨꯗ ꯂꯥꯛꯆꯒꯦ꯫ ꯀꯔꯤꯒꯨꯝꯕ ꯀꯥꯟꯗ MLA ꯖꯣꯏꯀꯤꯁꯟꯅ ꯍꯥꯏꯕꯤꯕꯅ, ꯑꯥꯔꯃꯤ ꯀꯦꯝꯄꯁ ꯃꯅꯨꯡ ꯆꯥꯎꯈ꯭ꯔꯕ, ꯑꯗꯨꯒ ꯃꯔꯨꯑꯣꯏꯅ ꯃꯁꯤꯡ ꯌꯥꯝꯈ꯭ꯔꯕ ꯑꯥꯔꯃꯤ ꯄꯥꯔꯁꯣꯅꯦꯜ ꯑꯣꯐꯤꯁꯥꯔ ꯃꯌꯥꯝ ꯂꯩꯕ ꯖꯒꯥꯗ ꯃꯤ ꯃꯥꯡꯈꯤꯕ ꯆꯪꯈ꯭ꯔꯀꯥꯟꯗ, ꯑꯗꯨꯅ ꯇꯥꯛꯄꯗꯤ ꯁꯦꯀ꯭ꯌꯣꯔꯗꯤ ꯑꯣꯏꯗ꯭ꯔꯦ ꯍꯥꯏꯕꯅꯤ꯫ ꯑꯗꯨꯗꯤ GOC 57 mountain ꯗꯤꯕꯤꯖꯟꯒꯤ ꯂꯣꯀꯦꯁꯟ ꯂꯩꯃꯈꯣꯡꯁꯤꯕꯨ ꯁꯦꯀ꯭ꯌꯣꯔ ꯑꯣꯏꯗ꯭ꯔꯒꯗꯤ ꯃꯤꯆꯝ ꯄ꯭ꯔꯖꯥ, ꯑꯣꯖꯥ ꯇꯣꯝꯆꯥ, ꯀꯃꯥꯏꯅ ꯊꯝꯕꯤꯅꯤꯡꯉꯤ, ꯇꯥꯃꯣ ꯇꯣꯝꯆꯥ? ꯃꯁꯤ ꯑꯩꯗꯤ ꯑꯗꯣꯝꯗ ꯌꯦꯡꯅꯤꯡꯗ꯭ꯔꯦ꯫ ꯑꯩꯅ ꯍꯥꯏꯖꯅꯤꯡꯕꯗꯤ ꯍꯧꯖꯤꯛꯀꯤ ꯑꯁꯤ GOCꯒꯤ ꯂꯩꯔꯤꯕꯀꯣ, ꯍꯧꯖꯤꯛꯀꯤ ꯂꯩꯃꯈꯣꯡꯗ ꯂꯩꯔꯤꯕ ꯑꯣꯖꯥ ꯃꯣꯏꯁꯤ ꯀꯩꯅꯣ, ꯃꯣꯏꯁꯤ ꯕ꯭ꯔꯤꯒꯦꯗ ꯍꯦꯗꯀ꯭ꯋꯥꯔꯇꯔ ꯑꯃꯅꯤꯀꯣ꯫ ꯗꯤꯕꯤꯖꯅꯦꯜ ꯀꯣ, ꯌꯥꯝ ꯆꯥꯎꯈ꯭ꯔꯕ ꯄꯣꯠꯅꯦꯕꯀꯣ꯫ ꯕ꯭ꯔꯤꯒꯦꯗ ꯀꯌꯥꯅ ꯁꯥꯏ ꯑꯣꯖꯥ, ꯗꯤꯕꯤꯖꯟꯁꯦ ꯑꯣꯖꯥ? ꯕ꯭ꯔꯤꯒꯦꯗ ꯑꯅꯤꯅ ꯁꯥꯕꯅꯦꯕ꯫ ꯃꯁꯤꯕꯨ ꯀꯨꯀꯤꯗ ꯁꯤꯟꯅꯈ꯭ꯔꯕꯣ? ꯑꯩ ꯍꯪꯅꯤꯡꯉꯤꯁꯦ꯫ ꯑꯣꯀꯦ꯫ ꯃꯁꯤ ꯀꯔꯤꯅꯣ ꯍꯥꯏꯕꯗ ꯍꯧꯖꯤꯛꯀꯤ ꯄꯣꯠꯁꯤꯅꯗꯤ ꯆꯪꯈꯤꯕꯒꯤ ꯔꯦꯀꯣꯔꯠ ꯂꯩ, ꯊꯣꯛꯈꯤꯕꯒꯤ ꯔꯦꯀꯣꯔꯠ ꯂꯩꯇꯦ ꯍꯥꯏꯕꯁꯦ, ꯃꯁꯤ ꯈ꯭ꯋꯥꯏꯗꯒꯤ ꯉꯛꯑꯦ ꯀꯣ꯫ ꯑꯗꯨ ꯁꯤ ꯉꯔꯥꯡ ꯅꯍꯥꯟꯗꯁꯨ ꯑꯩꯈꯣꯏꯒꯤꯀꯣ ꯌꯥꯝ ꯊꯤꯅ ꯐꯨꯔꯛꯏ ꯈꯣꯠꯂꯛꯏ, ꯅꯣꯏ ꯀꯩꯅꯣ ꯑꯁꯥꯝ ꯔꯥꯏꯐꯜꯅ ꯀꯩꯅꯣꯝꯃ ꯌꯥꯝ ꯀꯦꯜꯂꯦ, ꯅꯣꯏ ꯅꯣꯡꯃꯩ ꯀꯥꯞꯄ ꯍꯥꯠꯇꯣꯛꯎꯔꯥ, ꯑꯗꯒꯤ ꯀꯩꯅꯣꯗꯒ ꯅꯣꯏ ꯀꯨꯀꯤꯗ ꯁꯤꯟꯅ ꯊꯣꯛꯈ꯭ꯔꯥ ꯀꯥꯏꯅ ꯇꯧꯕꯒꯤ ꯄꯣꯠ ꯑꯃꯈꯛ ꯂꯩꯈ꯭ꯔꯦꯀꯣ꯫ ꯃꯗꯨꯒ ꯍꯧꯖꯤꯛꯀꯤ ꯁꯝꯅꯔꯤꯁꯤꯅꯗꯤ ꯍꯧꯖꯤꯛ ꯇꯁꯦꯡꯅ ꯍꯥꯏꯇꯥꯔꯒꯗꯤ ꯍꯧꯖꯤꯛ ꯖꯥꯠ ꯖꯥꯠ ꯊꯣꯛꯂꯛꯑꯦ꯫ ꯉꯔꯥꯡ ꯅꯍꯥꯟ ꯑꯟꯚꯦꯔꯤꯐꯥꯏꯠ ꯔꯤꯄꯣꯔꯠꯇꯀꯣ ꯃꯣꯏꯒꯤ PDFꯀꯤ ꯕꯦꯁ ꯀꯦꯝ ꯑꯃ ꯆꯥꯟꯗꯦꯜ ꯃꯅꯨꯡꯗ ꯂꯩ ꯍꯥꯏꯔꯦ꯫ ꯃꯅꯤꯄꯨꯔꯁꯦ ꯍꯧꯖꯤꯛ ꯃꯈꯣꯏꯅ ꯏꯟꯗꯤꯌꯥꯒꯤꯀꯣ ꯖꯤꯑꯣꯄꯣꯂꯤꯇꯤꯀꯦꯜ ꯒꯦꯝꯗ ꯃꯑꯣꯡ ꯑꯃ ꯑꯣꯏꯅ ꯇꯧꯔꯛꯑꯦ꯫ ꯑꯩꯈꯣꯏꯅ ꯍꯥꯏꯔꯨꯕ ꯑꯃꯠꯇ ꯇꯥꯗ꯭ꯔꯤꯁꯦ ꯃꯔꯝ ꯑꯃ ꯂꯩꯔꯝꯃꯦ꯫ ꯑꯗꯨꯅ ꯑꯥꯔꯃꯤꯒꯤ ꯍꯦꯗꯀ꯭ꯋꯥꯔꯇꯔꯗꯕꯨ ꯑꯗꯨꯃꯥꯏꯅ ꯇꯧꯕ ꯀꯣ, ꯑꯩꯈꯣꯏꯒꯤ ꯑꯣꯅꯔꯦꯕꯜ ꯆꯤꯐ ꯃꯤꯅꯤꯁꯇꯔꯅ ꯑꯃꯨꯛ ꯑꯉꯛꯄ ꯐꯣꯡꯉꯦ ꯍꯥꯏꯔꯤꯁꯤꯅꯗꯤ ꯍꯧꯖꯤꯛꯀꯤ ꯄꯣꯠꯁꯦꯀꯣ, ꯀꯨꯀꯤꯁꯤꯡꯗ ꯐ꯭ꯔꯤ ꯑꯦꯛꯁꯦꯁ ꯄꯤꯔꯒ ꯃꯈꯣꯏꯒꯤ ꯀꯦꯝ ꯑꯣꯟꯊꯣꯛꯈ꯭ꯔꯕ? Are we under the control of the ꯀꯣ, Kuki militants? ꯍꯧꯖꯤꯛ ꯀꯩꯅꯣꯒꯤ ꯃꯤꯖꯣꯔꯥꯝꯒꯤ MP ꯌꯥꯎꯁꯜꯂꯛꯑꯦ, ꯆꯤꯐ ꯃꯤꯅꯤꯁꯇꯔꯅ ꯐꯣꯡꯅ ꯌꯥꯎꯁꯜꯂꯛꯑꯦ ꯀꯣ꯫ ꯃꯤꯖꯣꯔꯥꯝꯒꯤ CMꯅ? ꯃꯤꯖꯣꯔꯥꯝꯒꯤ CM ꯌꯥꯎꯁꯜꯂꯛꯑꯦ, ꯃꯤꯖꯣꯔꯥꯝꯒꯤ MPꯅ ꯐꯣꯡ ꯌꯥꯎꯔꯛꯑꯕꯅꯤꯀꯣ ꯁꯦ꯫ ꯐꯣꯔꯦꯟꯒꯤ ꯁꯣꯏꯜ ꯑꯃꯗ ꯆꯠꯂꯒ ꯋꯥ ꯍꯥꯏꯕ ꯍꯧꯔꯦ꯫ ꯃꯁꯤꯒꯤ ꯃꯔꯛꯁꯤꯗ ꯑꯩꯈꯣꯏꯒꯤ ꯆꯥꯎꯈ꯭ꯔꯕꯀꯣ, ꯑꯩꯈꯣꯏꯒꯤꯀꯣ ꯀꯦꯝ ꯑꯃ ꯑꯣꯏꯔꯤꯕ ꯑꯥꯔꯃꯤꯒꯤ ꯆꯥꯎꯔꯕꯀꯣ ꯗꯤꯕꯤꯖꯅꯦꯜ ꯍꯦꯗꯀ꯭ꯋꯥꯔꯇꯔꯁꯤꯗꯀꯣ ꯉꯁꯥꯏꯒꯤ ꯍꯧꯖꯤꯛꯀꯤ ꯇꯧꯔꯛꯏꯕ ꯃꯑꯣꯡ, ꯌꯥꯝ ꯁꯝꯅ ꯍꯥꯏꯕꯗꯀꯣ, ꯆꯪꯈꯤꯕꯒꯤ ꯔꯦꯀꯣꯔꯠ ꯂꯩ, ꯊꯣꯛꯈꯤꯕꯒꯤ ꯔꯦꯀꯣꯔꯠ ꯂꯩꯇꯦꯁꯦ ꯍꯥꯏꯕ ꯌꯥꯕ ꯄꯣꯠꯂꯕ? ꯑꯗꯨ ꯑꯣꯏꯇꯥꯔꯒꯗꯤ ꯃꯤ ꯄꯨꯊꯣꯔꯛꯑꯣ꯫ ꯑꯗꯩ ꯑꯃꯨꯛ ꯃꯣꯏ ꯒꯦꯠ ꯀꯌꯥ ꯂꯩꯒꯦ ꯃꯣꯏ ꯍꯧꯖꯤꯛ ꯀꯣ? ꯌꯥꯝ ꯁꯝꯅ ꯍꯥꯏꯔꯕꯗ ꯍꯧꯖꯤꯛ FIR ꯑꯃ ꯂꯩꯔꯦ, ꯑꯗꯨꯁꯨ FIRꯃꯛꯇꯤ ꯑꯣꯏꯔꯝꯗꯧ ꯃꯥꯟꯗꯦ, ꯃꯤꯁꯤꯡ ꯔꯤꯄꯣꯔꯠꯅꯤ ꯂꯩꯔꯤꯁꯦ ꯁꯦꯛꯃꯥꯏꯗꯀꯣ꯫ ꯑꯗꯣ ꯍꯧꯖꯤꯛꯀꯤ ꯂꯩꯔꯤꯕ ꯑꯥꯔꯃꯤꯒꯤ ꯗꯤꯕꯤꯖꯟꯒꯤꯀꯣ ꯃꯀꯣꯛꯁꯤꯒꯤ ꯃꯊꯛꯇ FIR ꯑꯃ ꯆꯟꯕ ꯑꯃ ꯆꯪꯉꯦ ꯍꯥꯏꯕ꯫ ꯍꯧꯖꯤꯛꯀꯤ ꯃꯤ ꯐꯖꯅ ꯄ꯭ꯔꯣꯇꯦꯛ ꯇꯧꯗꯕ, ꯑꯗꯨꯒ ꯀꯔꯤꯒꯨꯝꯕ ꯃꯣꯏꯅ ꯐ꯭ꯔꯤ ꯑꯦꯛꯁꯦꯁ ꯄꯤꯔꯝꯕ ꯇꯥꯔꯗꯤ ꯃꯣꯏ ꯃꯊꯛꯇ ꯑꯦꯛꯁꯟ ꯂꯧꯈꯠꯂꯣꯏꯗꯣꯏ ꯀꯔꯤꯒꯤꯅꯣ? ꯍꯧꯖꯤꯛ ꯔꯤꯝꯁ ꯐꯥꯎꯕ ꯌꯦꯡꯉꯁꯤꯅ, ꯑꯩꯈꯣꯏꯒꯤ ꯆꯥꯎꯈ꯭ꯔꯕ ꯉꯁꯥꯏꯒꯤ ꯀꯣ, ꯊꯥꯡꯃꯩꯕꯟ ꯇꯨ ꯀꯩꯅꯣ, DCꯅ ꯂꯝꯕꯦꯟ ꯂꯩꯔꯝꯗꯦ ꯊꯤꯡꯖꯤꯟꯈ꯭ꯔꯤꯁꯤꯗꯤ, ꯆꯪꯍꯟꯗ꯭ꯔꯤꯁꯤꯗꯤ, ꯁꯦꯟꯇ꯭ꯔꯦꯜ ꯏꯟꯁꯇꯤꯇ꯭ꯌꯨꯠ ꯑꯃ ꯀꯅꯥꯝ ꯆꯪ ꯌꯥꯄꯣꯟꯇꯦ ꯍꯧꯖꯤꯛ꯫ ꯑꯗꯨꯗ ꯃꯅꯨꯡꯗ ꯂꯩꯕ ꯃꯤꯒꯤ ꯂꯝꯐꯦꯜꯒꯤ ꯀꯣ, ꯀꯔꯤꯅꯣ, ꯀꯔꯤ ꯈꯨꯟ ꯍꯥꯏꯒꯦ? ꯈꯨꯟ ꯑꯅꯧꯕ ꯑꯃ ꯇꯥꯖꯕꯗꯣꯀꯣ, ꯂꯝꯐꯦꯜ ꯈꯨꯅꯧꯐꯥꯎꯒ ꯃꯤꯁꯤꯡꯁꯦ ꯆꯦꯛ ꯇꯧꯗꯅ ꯈꯣꯠꯇꯅ ꯀꯣꯔꯠꯀꯤ ꯃꯇꯦꯡꯅ ꯇꯧꯔꯒ ꯃꯣꯏ ꯑꯗꯨꯗ ꯂꯩꯕ ꯃꯤꯕꯨ ꯑꯗꯨ ꯆꯪꯕꯒꯤ ꯑꯦꯛꯁꯦꯁꯁꯦ ꯑꯗꯨꯃꯥꯏꯅ ꯇꯧꯔꯤꯅꯦꯕ꯫ ꯑꯗꯨ ꯀꯩꯁꯨ ꯂꯩꯇꯕ, ꯑꯗꯨꯗꯤ ꯍꯣꯁꯄꯤꯇꯥꯜ ꯑꯃꯒꯤ ꯀꯩꯅꯣꯅꯦꯕ, ꯁꯦꯀ꯭ꯌꯨꯔꯤꯇꯤꯅꯦꯕꯀꯣ꯫ ꯑꯗꯣ ꯍꯧꯖꯤꯛꯀꯤ ꯂꯩꯔꯤꯕꯀꯣ ꯗꯤꯕꯤꯖꯟꯒꯤꯀꯣ, ꯗꯤꯕꯤꯖꯅꯦꯜ ꯍꯦꯗꯀ꯭ꯋꯥꯔꯇꯔ ꯑꯃꯒꯤ ꯁꯦꯀ꯭ꯌꯨꯔꯤꯇꯤꯁꯦ ꯑꯗꯨꯃꯥꯏꯅ ꯇꯧꯔꯤꯁꯦ ꯌꯥꯝ ꯐꯥꯒꯤ ꯃꯥꯜꯂꯦ ꯍꯥꯏꯕ꯫ ꯑꯩꯈꯣꯏ ꯃꯣꯏꯅ ꯑꯩꯈꯣꯏ ꯃꯅꯤꯄꯨꯔꯗ ꯇꯧꯔꯤꯁꯦ ꯀꯩꯅꯣ? ꯃꯅꯤꯄꯨꯔꯁꯦ ꯄꯨꯔꯥ ꯑꯣꯟꯊꯣꯛꯈ꯭ꯔꯕꯕ? ꯑꯣꯟꯊꯣꯛꯑꯦ ꯍꯥꯏꯔꯒꯅ ꯐꯖꯅ ꯍꯥꯏꯔꯣ꯫ ꯑꯩꯈꯣꯏ ꯃꯤꯇꯩ ꯃꯌꯥꯝꯁꯦ ꯔꯤꯑꯣꯂꯣꯀꯦꯠ ꯇꯧꯗꯕ ꯌꯥꯗ꯭ꯔꯦ꯫ ꯑꯩꯈꯣꯏ ꯀꯔꯤꯗꯅꯣ, ꯀꯩꯅꯣ, ꯈꯔ ꯆꯥꯎꯕ ꯂꯝ ꯑꯃꯗ ꯄꯟꯖꯥꯕꯇ ꯄꯨꯒꯦꯔꯥ, ꯑꯃꯗ ꯄꯨꯒꯦꯔꯥ ꯀꯥꯏ ꯊꯝꯕꯤꯔꯛꯑꯣꯅꯦ, ꯌꯦꯡꯉꯒꯦ, ꯇꯥꯔꯒꯦ, ꯀꯩꯗꯧꯔꯒꯦ? ꯑꯩꯈꯣꯏ ꯑꯁꯦ ꯄ꯭ꯔꯖꯥ ꯑꯁꯨꯛ ꯌꯥꯝ ꯋꯥꯍꯜꯂꯤꯁꯦ ꯀꯔꯤꯒꯤꯅꯣ? ꯑꯗꯨ ꯃꯄꯥꯟꯗ ꯄꯨꯔꯒ ꯔꯤꯂꯣꯀꯦꯠ ꯇꯧꯕ ꯑꯗꯨꯃꯗꯤ ꯌꯥꯗꯤ ꯌꯥꯔꯣꯏ꯫ ꯅꯠꯇꯦ, ꯋꯥꯕꯨ ꯍꯥꯏꯕ꯫ ꯑꯗꯨꯋꯥꯏꯗꯨꯃꯗꯤ ꯇꯧꯕ ꯆꯠꯄ ꯁꯨꯡꯉꯝ ꯉꯝꯈꯤꯔꯣꯏ꯫ ꯁ꯭ꯋꯥꯏꯗ ꯂꯩꯔ ꯂꯩꯔꯒ ꯑꯗꯨꯝ ꯆꯠꯄ ꯉꯝꯕ ꯉꯝꯗꯕꯒꯤ ꯅꯠꯇꯦ, ꯏꯟꯗꯤꯌꯥ ꯒꯣꯔꯃꯦꯟꯒꯤ ꯑꯣꯏꯕ ꯋꯥꯐꯝꯁꯦ ꯐꯣꯡꯗꯣꯛꯄꯤꯔꯣꯕ꯫ ꯃꯣꯏꯅ ꯇꯥꯁꯤꯟꯅꯗꯅ ꯂꯩꯔꯤ ꯀꯩꯒꯤꯅꯣ? ꯑꯣꯀꯦ꯫ ꯅꯠꯇꯦ, ꯈꯕꯔꯗ ꯌꯥꯎꯔꯤꯕ ꯔꯤꯄꯣꯔꯠꯁꯦ, it is ꯀꯣ, ꯃꯁꯤꯗꯩꯁꯤꯗꯒꯤ ꯑꯗꯨꯝ ꯁꯨꯑꯣ ꯃꯣꯇꯣ ꯂꯧꯈꯠꯄ ꯌꯥꯕꯅꯦꯕ꯫ ꯏꯟꯗꯤꯌꯥ ꯒꯣꯔꯃꯦꯟꯅ ꯇꯨꯃꯤꯟ ꯂꯩꯁꯤ ꯀꯩꯅꯣ? ꯍꯧꯖꯤꯛ ꯃꯅꯤꯄꯨꯔ ꯒꯣꯔꯃꯦꯟꯒꯤ ꯑꯣꯏꯅꯗꯤ ꯁ꯭ꯇꯦꯠꯃꯦꯟ ꯊꯣꯛꯄ ꯍꯧꯔꯦꯕꯀꯣ꯫ ꯏꯟꯗꯤꯌꯥ ꯒꯣꯔꯃꯦꯟ, ꯁꯦꯟꯇ꯭ꯔꯦꯜ ꯒꯣꯔꯃꯦꯟꯅ ꯇꯨꯃꯤꯟ ꯂꯩꯁꯤꯜꯂꯤꯁꯤ ꯀꯩꯒꯤꯅꯣ? ꯃꯔꯝꯗꯤ ꯀꯩꯅꯣꯗꯤ, army are involved now. ꯃꯈꯣꯏꯒꯤ ꯃꯅꯨꯡꯗꯅꯦꯕ ꯇꯧꯔꯤꯁꯦ꯫ ꯑꯁꯤꯒꯨꯝꯕ ꯏꯟꯚꯣꯜꯚꯃꯛꯇꯤ ꯇꯧꯔꯝꯗꯕ ꯌꯥꯏ꯫ ꯇꯧꯒꯗꯕ ꯏꯟꯚꯣꯜꯚꯁꯤ ꯀꯩꯅꯣ ꯍꯥꯏ ꯀꯥꯟꯗ ꯃꯅꯨꯡꯗ ꯆꯪꯈ꯭ꯔꯒ ꯅꯠꯇꯦ, ꯑꯩ ꯀꯩꯝꯇ ꯍꯥꯏꯖꯒꯦꯕ꯫ ꯆꯪꯕꯒꯤ ꯔꯦꯀꯣꯔꯠ ꯂꯩꯔꯦ, ꯊꯣꯛꯄꯒꯤ ꯔꯦꯀꯣꯔꯠ ꯂꯩꯇꯦ ꯍꯥꯏꯕꯁꯦ ꯃꯣꯏ, ꯑꯩꯈꯣꯏꯒꯤ ꯌꯨꯝꯗ ꯆꯪꯈꯤꯕ ꯑꯣꯏꯇꯥꯔꯒꯗꯤ ꯑꯩꯅ ꯃꯄꯨ ꯉꯁꯥꯏꯅ ꯄꯨꯂꯤꯁꯅ ꯆꯤꯡꯈꯠꯂꯒ ꯂꯤꯁꯦ ꯑꯩꯅ ꯆꯤꯡꯉꯅꯤꯅꯦ ꯅꯪꯒꯟꯗ ꯄꯨꯊꯣꯔꯛꯑꯣ ꯍꯥꯏꯗꯅ꯫ ꯁꯤꯚꯤꯜ ꯑꯣꯏꯇꯥꯔꯒꯗꯤꯀꯣ, ꯁꯤꯚꯤꯜꯒꯤ ꯑꯣꯐꯤꯁ ꯑꯃꯗ ꯃꯤ ꯆꯪꯈꯤꯕ ꯀꯣ, ꯃꯥꯡꯈ꯭ꯔꯕ, ꯊꯣꯛꯈꯤꯕꯒꯤ ꯔꯦꯀꯣꯔꯠ ꯂꯩꯇ꯭ꯔꯕ, ꯉꯁꯥꯏ ꯑꯗꯨꯒꯤ ꯑꯣꯐꯤꯁꯀꯤ ꯃꯄꯨꯗꯣ ꯄꯨꯔꯒ ꯉꯁꯥꯏꯒꯤ ꯄꯨꯂꯤꯁꯀꯤ ꯍꯥꯖꯣꯛꯇꯀꯣ ꯏꯁꯤꯡ ꯍꯩ ꯍꯩꯗꯅ ꯐꯨꯔꯅꯤ ꯍꯥꯏꯕ꯫ ꯀꯔꯤꯒꯤ ꯇꯧꯗꯒꯦꯕ ꯑꯗꯣ? ꯑꯗꯨ ꯑꯣꯏꯇꯥꯔꯒꯗꯤ ꯍꯧꯖꯤꯛ ꯃꯣꯏ ꯃꯅꯤꯄꯨꯔ ꯒꯣꯔꯃꯦꯟꯅ ꯀꯣ, ꯀꯩꯅꯣꯁꯤ ꯑꯩꯈꯣꯏꯒꯤ ꯑꯣꯅꯔꯦꯕꯜ ꯆꯤꯐ ꯃꯤꯅꯤꯁꯇꯔꯅꯁꯨ ꯍꯥꯏꯕꯤꯔꯕꯅꯤꯅ, ꯄ꯭ꯂꯤꯖ ꯀꯣ, write to the army authority, please write to the ꯀꯣ, ꯗꯤꯐꯦꯟꯁ, Right to the Home Minister ꯀꯣ, ꯁꯤ ꯃꯅꯤꯄꯨꯔꯗ ꯇꯧꯔꯤꯁꯤ ꯀꯩꯅꯣ? ꯍꯥꯏꯗꯤ ꯑꯩꯈꯣꯏꯒꯤ ꯀꯩꯅꯣ ꯑꯃꯅꯀꯣ, ꯑꯣꯅꯔꯦꯕꯜ ꯆꯤꯐ ꯃꯤꯅꯤꯁꯇꯔꯅ ꯑꯩꯈꯣꯏ ꯄꯦꯟꯗꯕ ꯐꯣꯡꯗꯣꯛꯄꯗꯣ ꯑꯗꯨ ꯈꯛꯇꯅꯗꯤ ꯌꯥꯔꯣꯏꯕ꯫ ꯑꯩꯈꯣꯏ ꯑꯗꯨꯅ ꯑꯩꯈꯣꯏ ꯑꯣꯐꯤꯁꯤꯌꯦꯜꯂꯤ ꯍꯧꯖꯤꯛ ꯑꯩꯈꯣꯏ ꯏꯕ ꯑꯃ ꯆꯪꯉꯦ꯫ ꯑꯗꯨꯒ ꯍꯧꯖꯤꯛꯀꯤ ꯂꯩꯔꯤꯕ ꯍꯧꯖꯤꯛꯀꯤ ꯑꯁꯤꯗꯒꯤꯀꯣ, ꯑꯁꯤ ꯍꯦꯗꯀ꯭ꯋꯥꯔꯇꯔꯁꯦ, ꯑꯁꯤꯒꯤ ꯃꯊꯛꯇ ꯏꯟꯀ꯭ꯋꯥꯔꯤ ꯇꯧꯕ ꯑꯃ ꯆꯪꯉꯦꯕ꯫ ꯃꯣꯏꯒꯤ ꯁꯦꯀ꯭ꯌꯨꯔꯤꯇꯤ ꯏꯁꯇꯥꯕ꯭ꯂꯤꯁꯃꯦꯟ ꯀꯩꯅꯣ ꯍꯥꯏꯕꯁꯦ, ꯍꯧꯖꯤꯛ ꯑꯥꯔꯃꯤꯒꯤꯀꯣ ꯈ꯭ꯋꯥꯏ ꯃꯀꯣꯛ ꯍꯥꯏꯇꯥꯔꯦꯀꯣ, ꯃꯣꯏꯗꯤ ꯀꯔꯤ ꯖꯦꯅꯔꯦꯜꯅꯣ ꯍꯥꯏꯗꯦ, GOC꯫ GOCꯗ ꯍꯥꯏꯔꯒ ꯃꯁꯤ ꯏꯟꯀ꯭ꯋꯥꯔꯤ ꯇꯧꯕ ꯑꯃ ꯆꯪꯉꯦ꯫ ꯑꯁꯤ ꯈꯨꯗꯛꯇ ꯃꯁꯤ ꯍꯣꯡꯗꯣꯛꯄ ꯑꯃ ꯆꯪꯉꯦ꯫ ꯑꯁꯤꯗ ꯂꯩꯔꯝꯕ ꯄꯥꯔꯁꯣꯅꯦꯜꯁꯤꯡꯁꯦ ꯂꯣꯏꯅꯃꯛ ꯇ꯭ꯔꯥꯟꯁꯐꯔ ꯇꯧꯊꯣꯛꯑꯒ ꯑꯅꯧꯕ ꯑꯃ ꯄꯨꯁꯜꯂꯛꯄ ꯑꯃ ꯆꯪꯉꯦ꯫ ꯃꯣꯏꯁꯨ ꯁꯨꯃꯥꯏꯅ ꯇꯧꯗꯅ ꯑꯩꯈꯣꯏ ꯑꯁꯥꯝ ꯔꯥꯏꯐꯜꯁꯦ ꯃꯣꯏꯒꯤ ꯃꯤꯆꯪ ꯆꯪꯉꯦ ꯍꯥꯏꯔꯝꯕꯗꯨꯅ ꯍꯧꯖꯤꯛ ꯑꯁꯤꯒꯤ ꯍꯦꯗꯀ꯭ꯋꯥꯔꯇꯔꯁꯤꯀꯣ ꯃꯣꯏꯒꯤ ꯃꯤꯆꯪꯗ ꯄꯨꯔꯥ ꯂꯩꯕꯒꯤ ꯃꯑꯣꯡ ꯑꯃ ꯂꯩꯔꯛ ꯇꯥꯔꯒꯗꯤ it ꯏꯁ ꯌꯥꯝꯅ ꯅꯨꯡꯉꯥꯏꯇꯕ ꯄꯣꯠꯅꯤ꯫ ꯑꯗꯨꯅ ꯃꯁꯦ ꯌꯥꯝ ꯊꯨꯅ ꯑꯦꯛꯁꯟ ꯇꯧꯕꯤꯌꯨ꯫ ꯂꯥꯎꯕ ꯈꯣꯡꯕ ꯑꯩꯈꯣꯏ ꯄꯦꯟꯗꯕ ꯐꯣꯡꯗꯣꯛꯄꯗꯨꯅꯗꯤ ꯑꯩꯈꯣꯏ ꯌꯥꯔꯣꯏꯕꯀꯣ꯫ ꯑꯣꯀꯦ, ꯃꯤꯆꯪ ꯆꯪꯕꯗꯤ, ꯆꯪꯕ, ꯌꯦꯁ, ꯆꯪꯕ ꯃꯥꯟꯕ ꯍꯥꯏꯕꯅꯤ, ꯆꯪꯕꯃꯛꯇꯤ ꯅꯠꯇꯦ, ꯆꯪꯉꯝꯗꯧꯁꯨ ꯃꯥꯟꯗꯦ꯫ ꯇꯧꯕꯇꯕꯨ ꯀꯨꯏꯅ ꯊꯤꯕ ꯈꯪꯗ꯭ꯔꯕꯅꯤꯅ ꯀꯗꯥꯏꯗꯅꯣꯃ ꯏꯅꯥꯟ ꯅꯥꯟꯊꯣꯛꯄ, ꯑꯗꯨꯒ ꯏꯀꯣꯝ ꯀꯣꯝꯊꯣꯛꯄ, ꯎꯍꯧꯗꯕ ꯅꯠꯇ꯭ꯔꯒꯅ ꯎꯁꯟꯅꯍꯧꯗꯕꯒꯨꯝꯕ ꯑꯦꯔꯤꯌꯥ ꯑꯃ ꯌꯥꯎꯕꯗꯤ ꯃꯥꯜꯂꯤ ꯍꯥꯏꯕꯅꯤ꯫ ꯃꯔꯨꯞ ꯔꯤꯡꯀꯨ, ꯃꯔꯨꯑꯣꯏꯅ ꯀꯦꯝ ꯍꯥꯏꯔꯀꯥꯟꯗ ꯀꯦꯝꯁꯦ ꯁꯨꯝ ꯆꯪꯕꯗ ꯑꯩꯈꯣꯏꯐꯥꯎꯗ ꯏꯚꯟꯁꯦ, ꯑꯣꯖꯥ ꯁꯥꯟꯇꯤꯀꯨꯃꯥꯔ ꯍꯥꯏꯕꯤꯔꯤ ꯃꯗꯨꯗꯤ ꯏꯚꯟ ꯑꯩ ꯀꯔꯅꯦꯜꯅꯤ ꯀꯥꯏ ꯍꯥꯏꯔ ꯆꯪ ꯌꯥꯄꯣꯠꯇꯦ, ꯑꯥꯔꯃꯤ ꯑꯣꯐꯤꯁꯥꯔꯅꯤ ꯍꯥꯏꯔꯒ ꯆꯪꯕꯗ ꯑꯦꯟꯇ꯭ꯔꯤ ꯇꯧꯔꯤ, ꯑꯗꯨꯒ ꯆꯞ ꯆꯥꯅ ꯑꯥꯏ ꯀꯥꯔꯗ ꯅꯨꯡ ꯊꯣꯛꯂꯛꯄꯗ ꯁꯨꯝ ꯇꯧꯗꯣꯏꯅꯤ꯫ ꯑꯩꯈꯣꯏ ꯆꯪꯈꯤꯕꯗꯁꯨ ꯃꯦꯗꯤꯌꯥ ꯀꯣꯚꯔꯦꯖ ꯆꯠꯄꯗ ꯈꯣꯠꯄꯗ ꯑꯗꯨꯝ ꯊꯦꯡꯅꯕꯤꯔꯤ ꯑꯗꯨꯉꯥꯏ ꯃꯔꯨꯞ ꯔꯤꯡꯀꯨ꯫ ꯃꯅꯨꯡꯗ ꯀꯌꯥꯝ ꯆꯥꯎꯕ, ꯑꯩꯅ ꯆꯪꯉꯨꯕꯗꯗꯤ, ꯑꯣꯖꯥꯅ ꯊꯝꯕꯤꯕꯗ ꯐꯨꯔꯨꯞꯁꯤꯡꯁꯦ ꯀꯨꯀꯤꯒꯤꯁꯨ ꯑꯗꯨꯝ ꯈꯨꯟ ꯈꯔ ꯂꯩ ꯃꯅꯨꯡꯗ, ꯑꯩꯅ ꯆꯪꯖꯔꯨꯕꯗ ꯅꯥꯒꯥꯒꯤꯁꯨ ꯑꯗꯨꯝ ꯐꯨꯔꯨꯞ ꯑꯗꯤ ꯈꯨꯜ ꯃꯆꯥ ꯑꯗꯨꯝ ꯂꯩ꯫ ꯑꯦꯔꯥꯎꯟ ꯂꯩꯔꯤꯕ ꯃꯅꯨꯡꯗꯗꯤ ꯆꯪꯗꯤ ꯆꯪꯉꯕ, ꯑꯗꯨꯒ ꯑꯥꯔꯃꯤꯒꯤ ꯀꯔꯤꯒꯤ ꯃꯔꯨꯑꯣꯏꯕ ꯕꯤꯜꯗꯤꯡꯁꯤꯡ, ꯑꯗꯨꯒ ꯃꯣꯏꯒꯤ ꯑꯣꯐꯤꯁꯁꯤꯡ, ꯑꯗꯒꯤ ꯂꯣꯀꯦꯁꯟ ꯃꯌꯥꯝꯗꯨꯒꯤ ꯅꯠꯇꯕꯗ ꯈꯤꯇꯪ ꯍꯥꯏꯗꯣꯛꯑꯒ ꯀꯤꯂꯣꯃꯤꯇꯔ 4-5ꯒꯨꯝꯕꯗꯤ ꯆꯪꯈꯠꯂꯝꯗꯧ ꯃꯥꯜꯂꯦ꯫ ꯑꯃꯨꯛ ꯊꯧꯒꯠꯂꯀꯥꯟꯗ ꯈꯨꯟ ꯃꯆꯥ ꯑꯃ ꯑꯩ ꯄꯥꯎ ꯇꯧꯕ ꯆꯠꯆꯔꯨꯕꯅꯦ꯫ ꯑꯗꯨꯋꯥꯏ ꯑꯦꯔꯤꯌꯥꯗꯣ ꯊꯣꯛꯂꯛꯄꯕꯨꯗꯤ ꯑꯗꯨꯝ ꯍꯧꯖꯤꯛ ꯍꯥꯏꯔꯤꯕ ꯆꯪꯐꯝ ꯒꯦꯠꯇꯨꯗ ꯑꯗꯨꯝ ꯆꯪꯐꯝꯗꯒꯤ ꯑꯗꯨꯝ ꯊꯣꯛꯂꯛꯏ꯫ ꯆꯪꯈ꯭ꯔꯀꯥꯟꯗ ꯃꯅꯨꯡꯂꯣꯝꯗ ꯈꯨꯟꯁꯤꯡ ꯀꯩꯁꯤꯡ ꯆꯥꯎꯔꯃꯤꯅ ꯀꯌꯥꯝ ꯁꯦꯀ꯭ꯌꯣꯔ ꯑꯣꯏꯕꯅꯣ ꯍꯥꯏꯕꯁꯤꯃꯗꯤ ꯂꯩꯃꯈꯣꯡꯁꯦ ꯑꯝꯇꯪꯒ ꯔꯤꯚꯤꯖꯤꯠ ꯇꯧꯕ ꯌꯥꯕꯤꯔꯛꯑꯒꯗꯤ, ꯅꯠꯇ꯭ꯔꯒ ꯄꯥꯔꯃꯤꯁꯟꯒ ꯂꯧꯅꯔꯒ ꯆꯪꯕ ꯃꯊꯧ ꯇꯥꯗꯧ ꯃꯥꯜꯂꯤ꯫ ꯂꯥꯏꯛ ꯆꯠꯅꯤꯡꯉꯤ ꯋꯥꯐꯝꯗꯤ 3rd May 2023, ꯑꯗꯨꯒꯤ ꯃꯇꯨꯡꯗꯁꯨ ꯃꯤ ꯐꯥꯒꯦ ꯇꯧꯔꯝꯕꯒꯤ ꯀꯦꯁ ꯑꯃ ꯑꯣꯖꯥ ꯁꯥꯟꯇꯤꯀꯨꯃꯥꯔꯅ ꯊꯝꯕꯤꯈ꯭ꯔꯦ꯫ ꯑꯗꯨꯒꯤ ꯃꯇꯨꯡꯗ ꯑꯃꯨꯛ ꯑꯗꯨꯒꯤ ꯍꯦꯛ ꯊꯧꯗꯣꯛ ꯋꯥꯊꯣꯛ ꯊꯣꯛꯂꯛꯄ, ꯑꯥꯔꯃꯤꯅ ꯀꯩꯅ ꯍꯥꯏꯔꯛꯄꯗꯒꯤ ꯑꯃꯨꯛ ꯑꯩꯈꯣꯏꯁꯦ ꯔꯤꯄꯣꯔꯇꯤꯡ ꯌꯥꯝ ꯆꯠꯂꯨꯕꯅꯤ ꯄꯥꯎꯃꯤ ꯃꯌꯥꯝ ꯑꯃ꯫ ꯄꯥꯎꯃꯤ ꯃꯌꯥꯝꯗꯨꯁꯨ ꯀꯗꯥꯏꯗꯅꯣ ꯈꯨꯟꯖꯥ ꯃꯌꯥꯝ ꯊꯣꯛꯂꯛꯇꯅ ꯍꯦꯛꯇ ꯉꯁꯥꯏꯒꯤ ꯆꯪꯕ ꯀꯔꯤꯒꯤꯅꯣꯅ ꯇꯧꯔꯒ ꯍꯦꯛꯇ ꯇꯥꯟꯅꯕ ꯑꯃ ꯇꯧꯔꯛꯇꯅ ꯑꯥꯔꯃꯤꯁꯤꯡꯅ ꯑꯃꯨꯛ ꯒꯥꯔꯤꯗ ꯍꯥꯞꯆꯤꯜꯂꯀꯥꯟꯗ ꯄꯨꯊꯣꯔꯛꯄ ꯑꯃꯁꯨ ꯌꯥꯎꯗꯤ ꯌꯥꯎꯈ꯭ꯔꯦ꯫ ꯂꯥꯛꯏꯗꯤ ꯄꯔꯥ ꯃꯩꯐꯥ ꯐꯥꯗꯕꯒꯤ ꯑꯦꯔꯤꯌꯥꯗꯨꯅꯤ ꯊꯝꯕꯤꯔꯛꯏꯁꯦ꯫ ꯀꯃꯥꯏꯅ ꯎꯏ? ꯌꯥꯝ ꯆꯨꯝꯖꯥꯠꯅꯤ꯫ ꯍꯧꯖꯤꯛꯀꯤ ꯍꯥꯏꯕꯤꯔꯤꯕ ꯈꯨꯗꯤꯡꯃꯛꯇꯣ ꯑꯩꯈꯣꯏ ꯃꯌꯥꯝ, ꯑꯩꯈꯣꯏꯒꯤ ꯄꯥꯎꯃꯤ ꯃꯌꯥꯝꯁꯦ ꯍꯦꯛꯇ ꯄꯥꯎ ꯂꯧ ꯄꯨꯕꯤꯅꯤ ꯍꯥꯏꯔꯒ ꯍꯥꯠꯀꯅꯤ ꯇꯨꯞꯀꯅꯤ ꯑꯃ ꯇꯧꯔꯛꯄꯗꯒꯤ ꯆꯦꯜꯂꯛꯈꯤꯕ ꯏꯄꯤꯁꯣꯗꯇꯣ, ꯑꯗꯨꯗꯒꯤ ꯑꯩꯈꯣꯏꯒꯤ ꯁꯦꯀ꯭ꯌꯨꯔꯤꯇꯤꯁꯤ ꯀꯗꯥꯏꯐꯥꯎꯗ ꯂꯩꯔꯤ ꯑꯗꯣ ꯑꯗꯨꯝ ꯑꯗꯨꯋꯥꯏꯗ ꯑꯗꯨꯝ ꯎꯠꯈ꯭ꯔꯦ ꯍꯥꯏꯇꯥꯔꯦ꯫ ꯑꯗꯨꯒ ꯑꯩꯈꯣꯏꯒꯤ ꯍꯧꯖꯤꯛꯀꯤ ꯀꯟꯁꯄꯤꯔꯦꯁꯤꯒꯤ ꯋꯥꯐꯝ ꯑꯃ ꯊꯝꯕꯗꯨꯗꯤ ꯑꯩꯉꯣꯟꯗ ꯈꯤꯇꯪ, ꯍꯣꯏ, ꯀꯩꯅꯣꯗ ꯈꯤꯇꯪ ꯄꯥꯛ ꯆꯥꯎꯅ ꯌꯦꯡꯕ ꯃꯇꯝꯗ ꯃꯣꯏꯒꯤ ꯀꯩꯅꯣꯗꯣ ꯀꯦꯝꯄꯁ ꯌꯥꯝ ꯆꯥꯎꯋꯦ, ꯑꯩꯁꯨ ꯆꯪꯖꯔꯨꯔꯦ꯫ ꯏꯚꯟ ꯇꯦꯔꯤꯇꯣꯔꯤꯌꯦꯜ ꯑꯥꯔꯃꯤꯒꯤ ꯀꯦꯝ ꯐꯥꯎꯗ ꯃꯗꯨꯒꯤ ꯃꯅꯨꯡꯗ ꯌꯥꯝ ꯆꯥꯎꯅ ꯍꯦꯗꯀ꯭ꯋꯥꯔꯇꯔ ꯁꯥꯔꯒ ꯂꯩ ꯍꯥꯏꯇꯥꯔꯦ꯫ ꯑꯗꯨꯒ ꯑꯇꯣꯞ ꯑꯇꯣꯞꯄ ꯃꯌꯥꯝ ꯑꯃꯁꯨ ꯂꯩ꯫ ꯑꯗꯨꯅ ꯃꯐꯝ ꯃꯐꯝꯁꯦ ꯌꯥꯝ ꯆꯥꯎꯕꯅꯤꯅ ꯃꯣꯏꯒꯤ ꯃꯤ ꯃꯌꯥꯝ ꯑꯃ ꯑꯥꯔꯃꯤꯒꯤ ꯑꯣꯐꯤꯁꯥꯔꯗꯁꯨ ꯅꯠꯇ꯭ꯔꯒꯅ ꯄꯥꯔꯁꯣꯅꯦꯜ ꯏꯟꯇꯔꯦꯁ ꯂꯩꯕ ꯃꯤ ꯌꯥꯎꯔꯝꯃꯣꯏ ꯍꯥꯏꯅꯤꯡꯉꯥꯏ ꯂꯩꯇꯦ ꯍꯥꯏꯖꯔꯤꯕ꯫ ꯑꯗꯨꯅ ꯑꯦꯟꯇ꯭ꯔꯤ ꯔꯤꯄꯣꯔꯠ ꯂꯩꯔꯒ ꯑꯦꯛꯖꯤꯠ ꯔꯤꯄꯣꯔꯠ ꯂꯩꯇꯕ ꯍꯥꯏꯁꯦ ꯊꯣꯛꯂꯛꯇ꯭ꯔꯦ ꯍꯥꯏꯕꯅꯤ, ꯏꯁꯝ ꯁꯝꯅ ꯍꯥꯏꯔꯀꯥꯟꯗ꯫ ꯈꯔ ꯆꯥꯎꯕ ꯑꯣꯐꯤꯁꯥꯔ ꯈꯔꯅ ꯃꯗꯨꯗꯩꯗ ꯀꯟꯁꯄꯌꯔ ꯇꯧꯔꯀꯥꯟꯗ ꯃꯁꯤ ꯄꯣꯠꯁꯦ ꯇꯁꯦꯡꯅ ꯃꯥꯡꯈ꯭ꯔꯦ ꯈꯪꯉꯀꯥꯟꯗ ꯇꯧꯕ ꯑꯣꯏꯔꯝꯃꯒꯗꯤ ꯑꯣꯜꯔꯦꯗꯤ ꯃꯗꯨꯒꯤ ꯑꯦꯟꯇ꯭ꯔꯤ ꯔꯤꯄꯣꯔꯠꯇꯨꯁꯨ ꯃꯣꯏꯅ ꯃꯦꯅꯤꯄꯨꯂꯦꯠ ꯇꯧꯔꯝꯕ ꯌꯥꯏ꯫ ꯑꯦꯟꯇ꯭ꯔꯤ ꯔꯤꯄꯣꯔꯠ ꯂꯩꯌꯦꯅ ꯊꯣꯛꯂꯛꯏꯁꯤꯅꯗꯤ ꯁꯝꯋꯦꯔ ꯁꯤ ꯀꯩꯅꯣꯗꯨꯒꯤ ꯍꯣꯜ ꯑꯥꯔꯃꯤꯒꯤ ꯀꯟꯇꯣꯟꯃꯦꯟꯗꯣ, ꯍꯧꯖꯤꯛꯀꯤ ꯑꯥꯔꯃꯤꯒꯤ ꯗꯤꯕꯤꯖꯟꯒꯤ ꯂꯩꯔꯤꯕ ꯃꯤ ꯈꯨꯗꯤꯡꯃꯛꯇꯣ ꯂꯣꯏꯅꯃꯛ ꯑꯗꯨꯒꯤ ꯍꯦꯠꯇꯨꯒꯤ ꯀꯩꯅꯣꯗꯅꯤ꯫ ꯑꯗꯨꯅ ꯁꯥꯟꯅꯕ ꯃꯥꯟꯕꯒꯤ ꯄꯣꯠꯇꯨꯗꯤ ꯑꯗꯨꯋꯥꯏꯗꯗꯤ ꯑꯩꯈꯣꯏꯅ ꯃꯗꯨꯗꯤ ꯑꯣꯏꯊꯣꯛꯅꯤꯡꯉꯥꯏ ꯑꯣꯏꯗꯦ ꯍꯥꯏꯇꯥꯔꯦ꯫ ꯑꯗꯨꯋꯥꯏꯐꯥꯎ ꯆꯪꯁꯤꯜꯂꯨꯕꯗꯨꯗꯤ ꯈꯤꯇꯪ ꯅꯨꯡꯉꯥꯏꯇꯕ, ꯑꯗꯨꯒ ꯈꯤꯇꯪ ꯉꯟꯃꯜꯂꯤ ꯍꯥꯏꯕꯅꯤ, ꯏꯁꯝ ꯁꯝꯅ ꯍꯥꯏꯔꯀꯥꯟꯗ꯫ ꯃꯔꯝꯗꯤ ꯀꯩꯒꯤꯅꯣꯗ, ꯑꯦꯛꯖꯤꯠ ꯔꯤꯄꯣꯔꯠ ꯂꯩꯇꯦ ꯍꯥꯏꯔꯤꯁꯤ, ꯃꯥꯒꯤ ꯑꯦꯟꯇ꯭ꯔꯤ ꯔꯤꯄꯣꯔꯠꯇꯨꯁꯨ ꯀꯩꯒꯨꯝꯕ ꯃꯗꯨ ꯀꯟꯁꯄꯌꯔ ꯇꯧꯕ ꯌꯥꯎꯔꯝꯃꯗꯤ ꯃꯉꯣꯟꯗ ꯍꯥꯏꯔꯛꯑꯀꯥꯟꯗ, ꯒꯦꯠꯇ ꯂꯩꯔꯤꯗꯨꯗ ꯍꯥꯏꯔꯀꯥꯟꯗ ꯃꯗꯨꯒꯤ ꯄꯣꯠꯇꯨꯁꯨ ꯀꯟꯁꯄꯌꯔ ꯇꯧꯔꯝꯕ ꯌꯥꯏ꯫ ꯃꯨꯊꯠꯈ꯭ꯔꯣ ꯍꯥꯏꯅ ꯏꯁꯝ ꯁꯝꯅ ꯍꯥꯏꯔꯀꯥꯟꯗ꯫ ꯑꯗꯨ ꯑꯣꯏꯔꯗꯤ ꯁꯥꯟꯅꯕꯃꯛꯇꯤ ꯃꯥꯟꯗꯦ꯫ ꯖꯒꯥ ꯆꯥꯎꯕꯒꯤ꯫ ꯑꯗ ꯁꯤꯗꯩꯁꯤꯗ ꯑꯩꯅ ꯉꯔꯥꯡꯁꯤ, ꯅꯍꯥꯟ ꯑꯣꯏꯔ ꯃꯥꯜꯂꯦ, ꯑꯩ ꯁꯤꯗꯩꯁꯤꯗꯁꯨ ꯑꯩꯈꯣꯏ ꯗꯤꯁꯀꯁꯟ ꯑꯃ ꯇꯧꯅꯖꯩ꯫ ꯑꯗ ꯑꯩꯈꯣꯏꯒꯤ ꯏꯗꯤꯇꯔ ꯃꯌꯥꯝ, ꯑꯗꯩ ꯀꯩꯅꯣ ꯑꯣꯖꯥ ꯃꯌꯥꯝ ꯐꯝꯃꯤꯟꯅꯖꯩ꯫ ꯑꯣꯖꯥ ꯀꯩꯅꯣꯅ, ꯑꯩꯈꯣꯏꯒꯤ ꯑꯣꯖꯥ MC ꯑꯔꯨꯟꯅ ꯋꯥꯔꯤ ꯑꯃ ꯍꯧꯗꯣꯛꯄꯤꯔꯝꯃꯦ꯫ ꯑꯗꯨꯗ ꯑꯩ ꯁꯨꯝ ꯈꯟꯖꯔꯛꯄ ꯄꯣꯠꯅꯤꯀꯣ꯫ ꯑꯩꯈꯣꯏꯒꯤ ꯆꯤꯐ ꯃꯤꯅꯤꯁꯇꯔ N Biren ꯁꯤꯡꯁꯦ, ꯃꯥꯁꯦ ꯌꯥꯝꯅ ꯒꯣꯔꯃꯦꯟꯁꯤꯗ ꯀꯣꯑꯣꯄꯔꯦꯠ ꯌꯥꯝ ꯇꯧꯋꯦꯅ ꯑꯃꯤꯠ ꯁꯥꯍꯅ ꯌꯥꯝ ꯊꯥꯒꯠꯂꯦꯕ꯫ ꯑꯃꯤꯠ ꯁꯥꯍꯅ ꯃꯥꯁꯦ ꯑꯗꯨꯛꯀꯤ ꯃꯇꯤꯛ ꯂꯨꯅ ꯆꯥꯟꯅ ꯇꯧꯈ꯭ꯔꯖꯥꯠꯅꯤꯀꯣ꯫ ꯇꯧꯕ ꯍꯥꯏꯕꯨ ꯀꯌꯥꯃꯨꯛ ꯌꯥꯝ ꯇꯧꯒꯦꯗ, ꯃꯥꯁꯦ ꯐꯝꯍꯜꯂꯒ ꯊꯝꯃꯒ ꯍꯧꯖꯤꯛꯁꯨ ꯆꯤꯐ ꯃꯤꯅꯤꯁꯇꯔ ꯑꯣꯏꯍꯜꯂꯒ ꯑꯗꯨꯝ ꯊꯝꯃꯤꯕꯅꯦꯕ꯫ ꯑꯃꯤꯠ ꯁꯥꯍꯅ ꯍꯥꯏꯕ ꯇꯥꯔꯦ, ꯑꯩꯈꯣꯏꯒꯤ ꯂꯦꯡꯒ꯭ꯋꯦꯖꯇꯗꯤ, ꯍꯣꯏ, ꯄꯥꯔꯇꯤꯒꯤ ꯔꯨꯜ ꯑꯃ ꯑꯃ ꯂꯩꯕ ꯃꯌꯥꯝꯗꯗꯤ ꯂꯩꯔꯝꯕ ꯌꯥꯏ꯫ ꯑꯗꯨꯒ ꯑꯩꯅ ꯁꯤꯒꯤ ꯃꯇꯥꯡꯁꯤꯗ, ꯑꯩꯁꯦ ꯍꯤꯟꯗꯨꯅꯤ, ꯑꯩ ꯍꯤꯟꯗꯨꯅꯤꯀꯣ, ꯑꯩ ꯁꯦꯡꯅ ꯆꯥꯎꯊꯣꯛꯅ ꯍꯥꯏꯒꯦ, ꯑꯗꯨꯕꯨ ꯃꯩꯇꯩ ꯍꯤꯟꯗꯨꯅꯤ, ꯃꯅꯤꯄꯨꯔꯤ ꯍꯤꯟꯗꯨꯅꯤ, ꯃꯣꯏꯒꯤ ꯑꯣꯏꯕ ꯀꯩꯅꯣꯁꯤꯡꯗꯨꯗ ꯌꯥꯝ ꯀꯟꯅ ꯊꯥꯖꯔꯨꯕꯒꯤ ꯋꯥꯗꯤ ꯅꯠꯇꯦ, ꯑꯩꯈꯣꯏꯒꯤ ꯑꯣꯏꯕ ꯍꯤꯟꯗꯨꯁꯤꯗ ꯊꯥꯖꯕꯅꯤ꯫ ꯑꯗ ꯃꯍꯥꯚꯥꯔꯠꯇ ꯄꯥꯔꯠ ꯑꯃ ꯌꯥꯎꯋꯦꯕ꯫ ꯃꯍꯥꯚꯥꯔꯠꯇ ꯄꯥꯔꯠꯁꯤ ꯌꯥꯎꯔꯤꯁꯤ ꯀꯩꯅꯣ ꯍꯥꯏꯕ ꯃꯇꯝꯗ, ꯀ꯭ꯔꯤꯁꯅꯅ ꯑꯩꯈꯣꯏꯒꯤ ꯄꯥꯟꯗꯕꯀ ꯀꯧꯔꯕꯀꯒꯤ ꯂꯥꯟ ꯇꯧꯕ ꯃꯇꯝꯁꯤꯗ ꯃꯥꯅ ꯀꯩꯅꯣꯁꯤ ꯑꯩꯈꯣꯏꯒꯤ ꯄꯥꯟꯗꯕꯁꯤꯅ "ꯀ꯭ꯔꯤꯁꯅ, ꯅꯪ ꯑꯩꯈꯣꯏꯒꯤ ꯁꯥꯏꯠꯇ ꯂꯩꯕꯤꯌꯨ" ꯍꯥꯏꯅ ꯍꯥꯏꯔꯦꯗꯅꯀꯣ꯫ ꯍꯥꯏꯔꯀꯥꯟꯁꯤꯗ ꯑꯃꯗꯨꯅꯗꯤ ꯍꯥꯟꯕꯅꯤꯅ ꯑꯃꯗꯨꯅ ꯅꯤꯕ ꯃꯇꯝꯗꯅ ꯂꯥꯟꯃꯤꯁꯤꯡꯅ "ꯀꯧꯔꯕ, ꯅꯪꯒꯤ ꯃꯥꯏꯀꯩꯗ ꯆꯠꯂꯣ", ꯑꯗꯒꯤ ꯀ꯭ꯔꯤꯁꯅ, ꯑꯩꯅ ꯅꯣꯏꯒꯤꯗ ꯂꯩꯔꯅꯤꯅ ꯑꯗꯨꯃꯥꯏꯅ ꯂꯩꯕꯒꯤ ꯀꯩꯅꯣ ꯑꯃꯈꯛ, ꯁ꯭ꯇꯣꯔꯤ ꯃꯆꯥ ꯑꯃꯈꯛ ꯌꯥꯎꯕꯅꯤ, ꯄꯥꯔꯠ ꯑꯃ꯫ ꯅꯥꯔꯥꯌꯟꯒꯤ ꯁꯦꯅꯥꯗꯨꯅ "ꯗꯨꯔꯖꯣꯙꯟ, ꯅꯪ ꯂꯧꯖꯔꯣ꯫ ꯂꯧꯖꯔꯣ꯫ ꯑꯩ ꯏꯁꯥꯗꯤ ꯏꯁꯥꯗꯤ ꯁꯣꯝꯗ ꯂꯩꯔꯒꯦ꯫ ꯁꯣꯝꯗ ꯂꯩꯔꯒꯦ" ꯍꯥꯏꯕ꯫ ꯑꯗꯨꯒꯤ ꯀꯩꯅꯣꯗꯣ ꯌꯥꯝ ꯃꯥꯟꯕ ꯑꯃꯈꯛ ꯌꯥꯎꯔꯛꯄ ꯑꯩꯈꯣꯏꯁꯦ꯫ ꯑꯗꯨꯒ ꯃꯣꯏ ꯑꯅꯤꯃꯛ ꯂꯣꯏ ꯂꯣꯏꯔꯒ ꯑꯩ ꯅꯥꯛ ꯂꯣꯏ ꯂꯥꯛꯀꯗꯧꯅꯤ ꯀꯥꯏꯁꯨ ꯍꯥꯏꯔꯤꯗꯅꯀꯣ, ꯍꯥꯏꯗꯤ ꯑꯩꯉꯣꯟꯗ ꯆꯪꯖꯔꯛꯀꯗꯕꯅꯤ ꯀꯥꯏꯁꯨ ꯍꯥꯏꯔꯤꯗꯅꯀꯣ꯫ ꯆꯪꯖꯔꯛꯀꯗꯧꯗꯦ, ꯃꯁꯥꯗ ꯑꯗꯨꯝ, ꯍꯥꯏꯗꯤ ꯂꯣꯏꯔꯀꯥꯟꯗ, ꯃꯤꯁꯟꯗꯣ ꯂꯣꯏꯔꯀꯥꯟꯗ ꯃꯥꯒꯤ ꯀꯩꯅꯣꯗꯣ ꯑꯗꯨꯝ ꯂꯣꯏꯅꯃꯛ ꯍꯜꯂꯛꯀꯗꯕ ꯍꯥꯏꯇꯥꯔꯦ, ꯏꯁꯝ ꯁꯝꯅ ꯍꯥꯏꯔꯀꯥꯟꯗ꯫ ꯊꯤꯑꯣꯔꯤ ꯑꯗꯨꯒꯤ ꯄꯣꯠꯁꯤ ꯀꯃꯥꯏꯅ ꯇꯧꯒꯦꯗ, ꯑꯃꯤꯠ ꯁꯥꯍ, assume him as a, ꯀꯩꯅꯣꯒꯤ ꯂꯣꯔꯗ ꯀ꯭ꯔꯤꯁꯅꯅ ꯂꯧꯔꯤꯕ ꯔꯣꯜꯗꯨꯅꯦꯅ ꯈꯜꯂꯁꯦꯕ꯫ ꯕꯤꯔꯦꯟꯗꯅ ꯃꯥꯅ ꯇꯣꯡꯉꯒ ꯂꯩꯁꯤꯟꯅꯔꯒ ꯃꯥꯒꯤ ꯑꯥꯔꯃꯤꯁꯤꯡꯁꯤꯅ ꯀꯨꯀꯤꯔꯣꯝꯗ ꯇꯧꯔꯒ ꯂꯥꯟꯁꯦ ꯄꯪꯇꯧ ꯇꯧꯍꯟꯕꯒꯤ ꯄꯣꯠ ꯑꯃ ꯌꯥꯎꯔꯛꯑꯦꯕ ꯍꯧꯖꯤꯛ꯫ ꯀꯩꯅꯣ, ꯑꯐꯁꯄꯥ ꯂꯩꯔꯤꯕ ꯃꯐꯝꯅꯦꯕ꯫ ꯑꯐꯁꯄꯥ ꯂꯩꯔꯤꯕ ꯃꯐꯝꯁꯤꯗ ꯁꯨ ꯂꯩꯕꯅꯤꯅ ꯈꯨꯠ ꯊꯥꯕ ꯌꯥꯗꯦ ꯍꯥꯏꯕꯒꯤ ꯅꯃꯥꯁꯤꯗ ꯃꯣꯏꯗ ꯈꯨꯠ ꯁꯨꯡꯊꯥ ꯊꯥꯗ꯭ꯔꯦ, ꯀꯔꯤꯝ ꯇꯧꯍꯟꯗ꯭ꯔꯦ꯫ ꯑꯥꯔꯃꯤ ꯃꯌꯥꯝ ꯂꯩꯔꯒ ꯁꯣꯝꯗ ꯂꯩꯔꯤꯕ ꯄꯣꯠꯁꯦ, ꯁꯤꯒꯤ ꯀꯩꯅꯣꯁꯤꯡꯁꯦ ꯂꯩꯔꯤꯕ ꯃꯐꯝꯁꯤꯗ ꯀꯨꯀꯤ ꯂꯥꯜꯍꯧꯕ ꯃꯌꯥꯝꯁꯤꯗ ꯀꯤꯂꯣꯃꯤꯇꯔ 200 ꯃꯣꯏ ꯀꯩꯅꯣ ꯈꯨꯠꯂꯥꯏ ꯑꯆꯧ ꯑꯆꯧꯕ ꯄꯥꯏꯔꯒ ꯆꯠꯂꯒ ꯃꯩꯇꯩꯒꯤ ꯈꯨꯟ, ꯃꯤꯆꯝꯒꯤ ꯁꯤꯚꯤꯂꯤꯌꯟꯒꯤ ꯈꯨꯟꯗ ꯑꯦꯇꯦꯛ ꯇꯧꯍꯜꯂꯦ, ꯄꯨꯂꯤꯁ ꯁ꯭ꯇꯦꯁꯟꯗ ꯑꯦꯇꯦꯛ ꯇꯧꯍꯜꯂꯦ꯫ ꯁꯤꯒꯨꯝꯕ ꯃꯌꯥꯝꯁꯦ ꯊꯣꯛꯑꯒ ꯏꯚꯟ ꯍꯧꯖꯤꯛꯀꯤ ꯃꯤꯁꯤꯡꯁꯤꯁꯨ ꯃꯣꯏꯒꯤ ꯃꯔꯛꯇ ꯀꯟꯁꯄꯥꯌꯔ ꯇꯧꯕ ꯃꯤ ꯈꯔ ꯌꯥꯎꯗꯅ ꯁꯤ ꯐꯥꯕꯗ ꯃꯇꯦꯡ, ꯑꯥꯔꯃꯤꯒꯤ ꯀꯩꯅꯣ ꯑꯃꯗꯒꯤ, ꯀꯦꯝꯄꯁ ꯃꯅꯨꯡ ꯑꯃꯗꯒꯤ ꯃꯤ ꯑꯃ ꯐꯥꯕ ꯃꯇꯝꯗ ꯃꯗꯨꯗ ꯂꯩꯕ ꯑꯥꯔꯃꯤ ꯄꯥꯔꯁꯣꯅꯦꯜ ꯈꯔ ꯏꯟꯚꯣꯜꯚ ꯇꯧꯔꯝꯃꯣꯏ ꯍꯥꯏꯁꯤꯃꯗꯤ ꯁꯨꯡꯍꯥꯏ ꯍꯥꯏꯅꯤꯡꯉꯥꯏ, ꯁꯤꯗꯤ ꯂꯩꯊꯣꯛꯄ ꯌꯥꯔꯔꯣꯏꯗꯕ ꯋꯥꯐꯝ ꯑꯃꯅꯦꯕ꯫ ꯀꯔꯤꯒꯤꯅꯣꯗ ꯁꯣꯏꯗꯅ ꯑꯗꯨꯒ ꯌꯥꯝꯅ ꯀ꯭ꯂꯣꯁ, ꯀꯩꯅꯣ, ꯀ꯭ꯂꯣꯁꯂꯤ ꯑꯦꯁꯣꯁꯤꯌꯦꯠ ꯇꯧꯕ ꯑꯗꯨꯒꯨꯝꯕ ꯃꯤ ꯈꯔꯒꯤ ꯃꯇꯦꯡꯅ ꯃꯥ ꯀꯩꯒꯨꯝꯕ ꯑꯦꯕꯗꯛꯁꯟ ꯇꯧꯔꯝꯃꯕ, ꯐꯥꯔꯝꯃꯕ, ꯍꯥꯠꯂꯝꯃꯕ, ꯃꯣꯏꯒꯤ ꯈꯨꯠ ꯁꯣꯏꯗꯅ ꯌꯥꯎꯒꯅꯤ ꯍꯥꯏꯁꯤꯗꯤ, ꯃꯁꯤꯗꯤ ꯑꯩꯈꯣꯏꯒꯤ ꯁꯤꯗꯤ ꯍꯥꯏꯗ꯭ꯔꯁꯨ ꯐꯣꯔꯃꯨꯂꯥ, ꯁꯦ ꯃꯇꯣꯝꯇ ꯑꯗꯨꯝ ꯁꯦ ꯅꯦꯆꯔꯦꯜ ꯇ꯭ꯔꯨꯠ ꯑꯗꯨꯝ ꯇꯥꯖꯔꯗꯧꯕ ꯄꯣꯠ ꯑꯃꯈꯛꯅꯦꯕ꯫ ꯑꯗꯨꯅ ꯑꯗꯨꯒꯤ ꯄꯣꯠ ꯃꯌꯥꯝꯗꯣ ꯏꯟꯚꯦꯁꯇꯤꯒꯦꯠ ꯇꯧꯕꯗ ꯀꯩꯅꯣꯁꯤꯡꯁꯤꯅ ꯐ꯭ꯔꯤ ꯍꯦꯟ ꯄꯤꯗ꯭ꯔꯤꯕ, ꯐꯖꯅ ꯇꯧꯕ꯭ꯔꯥ? 57 ꯃꯥꯎꯟꯇꯦꯟ ꯗꯤꯕꯤꯖꯟꯒꯤ ꯀꯥꯡꯕꯨꯅ, ꯑꯥꯔꯃꯤꯅ ꯃꯗꯨꯒꯤ ꯃꯇꯥꯡꯗ ꯃꯥꯡꯈꯤꯕꯁꯤꯗ ꯑꯩꯈꯣꯏꯒꯤ ꯃꯤ ꯀꯅꯥ ꯀꯅꯥ ꯁꯤꯗꯩꯁꯤꯗ ꯌꯥꯎꯋꯦ ꯍꯥꯏꯕꯒꯤ ꯏꯟꯚꯦꯁꯇꯤꯒꯦꯁꯟ ꯐꯖꯅ ꯇꯧꯕ꯭ꯔꯥ ꯍꯥꯏꯁꯤꯁꯨ ꯅꯝꯕꯔ 1 ꯃꯁꯥꯒꯤ ꯑꯦꯔꯤꯌꯥꯁꯤꯗꯅꯦ꯫ ꯀꯤꯕꯒꯤ ꯄꯪꯇꯧꯗ ꯇꯧꯕ, ꯑꯗꯨꯒ ꯃꯣꯏꯒꯤ ꯑꯦꯔꯤꯌꯥ ꯃꯅꯨꯡꯗ ꯁꯦꯀ꯭ꯌꯣꯔ ꯑꯣꯏꯗ꯭ꯔꯦ ꯀꯥꯏꯁꯦ, ꯁꯤꯗꯤ, ꯁꯤ ꯊꯣꯛꯂꯛꯏꯁꯦ ꯃꯣꯏ ꯈꯔ ꯀ꯭ꯂꯤꯛ ꯑꯣꯐ ꯑꯥꯔꯃꯤ ꯄꯥꯔꯁꯅꯦꯜ ꯈꯔꯗꯨꯒꯤ ꯃꯔꯥꯜꯗꯒꯤꯔꯥ? ꯍꯥꯏꯗꯤ ꯀꯨꯀꯤ ꯈꯨꯜꯒꯁꯨ ꯂꯩ ꯍꯥꯏꯕꯅ ꯃꯣꯏꯒ ꯂꯦꯅꯥ ꯗꯦꯅꯥ ꯈꯔ ꯇꯧꯅꯗꯅ ꯈꯣꯠꯅꯗꯅ ꯑꯗꯨꯋꯥꯏꯒꯤ ꯑꯦꯔꯤꯌꯥꯗꯐꯥꯎꯗ ꯔꯤꯚꯦꯟꯁꯅꯤ ꯍꯥꯏꯔꯤ ꯅꯠꯇ꯭ꯔꯁꯦ? ꯁꯤ ꯄꯥꯎꯂꯦꯟ ꯍꯥꯎꯀꯤꯞꯅ ꯑꯉꯥꯡ ꯍꯥꯠꯄꯗꯨ ꯑꯩꯈꯣꯏ ꯀꯩꯅꯣ ꯇꯧꯕꯒꯤ ꯔꯤꯚꯦꯟꯁꯅꯤ ꯍꯥꯏꯔꯤꯕꯅꯤꯅ꯫ ꯑꯉꯥꯡꯁꯦ ꯀꯦꯞꯇꯤꯞꯇ ꯊꯝꯃꯕ, ꯑꯗꯨ ꯍꯣꯁꯇꯦꯖ ꯑꯣꯏꯅ ꯊꯝꯃꯕ, ꯅꯨꯄꯤ ꯑꯍꯨꯝꯁꯨ ꯊꯝꯃꯕ, ꯑꯗꯨꯒ ꯍꯥꯠꯇꯣꯛꯑꯒ ꯇꯧꯕꯗꯨꯕꯨ ꯃꯩꯇꯩꯗ ꯑꯩꯈꯣꯏꯒꯤ ꯔꯤꯚꯦꯟꯁ ꯇꯧꯕꯅꯦꯅ ꯍꯥꯏꯔꯛꯏꯕꯅꯦꯕ MLA ꯑꯃꯅꯐꯥꯎꯗꯀꯣ꯫ ꯑꯗꯨꯅ ꯁꯤꯒꯨꯝꯕ ꯀꯩꯅꯣ ꯑꯦꯇꯤꯆꯨꯠ ꯂꯩꯕꯅꯤꯅ ꯃꯈꯣꯏꯒꯤꯁꯤꯗ ꯔꯤꯚꯦꯟꯁ ꯇꯧꯅꯅꯕ ꯍꯥꯏꯅ ꯃꯣꯏꯅ ꯀꯩꯅꯣꯁꯦ, ꯇꯦꯛꯅꯤꯛꯁꯦ ꯃꯌꯥꯝ ꯑꯃ ꯁꯤꯜꯂꯀꯥꯟꯗ, ꯏꯚꯟ ꯑꯩꯈꯣꯏꯒꯤ ꯀꯩꯅꯣꯁꯤꯐꯥꯎ ꯐꯥꯔꯀꯥꯟꯗ, ꯑꯗꯨꯃꯥꯏꯅ ꯍꯣꯁꯇꯦꯖꯀꯤ ꯊꯝꯃꯀꯥꯟꯗ ꯍꯌꯦꯡ ꯃꯟꯇꯤꯛꯅꯔꯛꯀꯗꯧꯔꯤꯕ꯭ꯔꯥ ꯅꯠꯇ꯭ꯔꯒꯅ ꯍꯥꯠꯈ꯭ꯔꯕ꯭ꯔꯥ ꯍꯥꯏꯁꯤꯁꯨ ꯌꯥꯝ ꯑꯆꯧꯕ ꯋꯥꯍꯪ ꯑꯃꯅꯤ꯫ ꯉꯁꯤꯃꯛꯁꯨ ꯃꯥꯒꯤ ꯅꯨꯄꯤꯗꯨ ꯁꯤꯜꯆꯔꯗꯒꯤ ꯂꯥꯛꯑꯀꯥꯟꯗ ꯍꯧꯖꯤꯛ ꯍꯧꯖꯤꯛ ꯀꯗꯥꯡꯕꯟꯒꯤ ꯑꯩꯈꯣꯏꯒꯤ ꯀꯧꯇ꯭ꯔꯨꯛꯀꯤ ꯂꯩꯔꯤꯕ ꯍꯧꯖꯤꯛꯀꯤ ꯆꯪꯐꯝ ꯍꯥꯏꯔꯤꯕ ꯑꯥꯔꯃꯤꯒꯤ ꯃꯃꯥꯡꯁꯤꯗꯩꯁꯤꯗ ꯀꯞꯄꯒ ꯂꯩꯕꯗꯣ ꯑꯩꯈꯣꯏ ꯄꯥꯎ ꯏꯕꯗ ꯑꯩ ꯄꯥꯎ ꯏꯕ ꯉꯝꯗꯦꯕ꯫ ꯉꯥꯏꯍꯥꯛꯀꯤ ꯃꯃꯥꯡꯗꯅꯤꯀꯣ, ꯉꯥꯏꯍꯥꯛꯀꯤ ꯃꯃꯥꯡꯗ ꯃꯗꯨ ꯃꯥꯅ ꯀꯞꯄꯒ ꯂꯩꯕ ꯃꯄꯨꯔꯣꯏꯕꯗꯨ ꯃꯥꯡꯈ꯭ꯔꯦ ꯇꯥꯕꯗꯒꯤ ꯃꯥꯅ ꯂꯥꯛꯑꯀꯥꯟꯗ ꯃꯥꯅ ꯂꯩꯔꯤꯕ ꯐꯤꯕꯝ, ꯑꯗꯒꯤ ꯃꯤꯌꯥꯝꯒꯤꯗꯤ ꯏꯍꯧꯅꯤ, ꯃꯣꯏꯗꯤ ꯑꯥꯗꯒꯤ, ꯃꯥꯅ ꯑꯥꯗꯒꯤ ꯂꯥꯛꯆꯔꯒ ꯃꯄꯨꯔꯣꯏꯕꯗꯨꯒꯤꯗꯃꯛꯇ ꯀꯞꯄꯗ, ꯅꯨꯄꯤ ꯀꯌꯥ ꯃꯄꯨꯔꯣꯏꯒꯤꯗꯃꯛꯇ ꯀꯞꯀꯗꯧꯔꯤꯅꯣꯕ ꯁꯨꯃꯥꯏꯅ ꯁꯨꯝ ꯊꯝꯃꯒ? ꯑꯗꯨꯅ ꯍꯧꯖꯤꯛ ꯂꯩꯔꯤꯁꯤꯗ ꯆꯤꯐ ꯃꯤꯅꯤꯁꯇꯔ ꯕꯤꯔꯦꯟꯅꯁꯨ ꯃꯥꯅ ꯁꯤꯒꯤ ꯊꯕꯛꯁꯦ ꯑꯩ ꯉꯛꯏ ꯀꯥꯏ ꯍꯥꯏꯕꯅ ꯌꯥꯄꯣꯠꯇꯦ꯫ ꯃꯥꯒꯤ ꯂꯝꯅꯦ, ꯁ꯭ꯇꯦꯠꯅꯦ, ꯃꯥ ꯆꯤꯐ ꯃꯤꯅꯤꯁꯇꯔꯅꯦ꯫ ꯑꯥꯔꯃꯤꯅ ꯂꯩꯔꯤꯕ ꯃꯐꯝꯁꯦ ꯁꯤꯁꯨ ꯃꯥꯒꯤ ꯀꯩꯅꯣ, ꯃꯥꯅ ꯇꯧꯒꯦ ꯍꯥꯏꯔꯒꯗꯤ ꯊ꯭ꯔꯨ ꯒꯣꯚꯔꯟꯃꯦꯟꯠ ꯄ꯭ꯔꯣꯁꯤꯖꯔꯗ ꯃꯥꯅ ꯃꯁꯤꯒꯤ ꯃꯊꯛꯇ ꯃꯥ ꯆꯞ ꯆꯥꯅ ꯑꯦꯛꯁꯟ ꯂꯧꯕ ꯉꯝꯐꯝ ꯊꯣꯛꯏꯕꯅꯦ꯫ ꯃꯥꯗꯤ ꯀꯩꯅꯣ ꯐꯥꯎꯕ ꯆꯠꯄ ꯉꯝꯗ꯭ꯔꯦ ꯀꯩꯅꯣ꯫ ꯑꯗꯨ ꯑꯣꯏꯔꯒꯗꯤ ꯆꯤꯐ ꯃꯤꯅꯤꯁꯇꯔꯁꯤꯁꯨ ꯌꯥꯝ ꯆꯥꯎꯅ ꯑꯩꯈꯣꯏꯒꯤ ꯃꯥꯒꯤ ꯁꯤꯗꯩꯁꯤꯗ ꯑꯩꯅ ꯉꯁꯥꯏ ꯍꯥꯏꯕ, ꯑꯩꯗꯤ ꯑꯩꯒꯤ ꯚꯛꯇ, ꯑꯩꯒꯤ ꯀꯩꯅꯣꯅ, ꯂꯣꯔꯗꯅ ꯍꯥꯏꯔꯗꯤ ꯌꯥꯔꯦ ꯍꯥꯏꯕꯒꯤ ꯐꯤꯕꯝꯗ ꯅꯣꯟꯖꯔꯒ ꯇꯨꯔꯒ ꯂꯩꯕꯒꯤ ꯐꯤꯕꯝꯗ ꯂꯩꯕꯁꯦ ꯄꯥꯡꯗꯕꯒꯤ ꯋꯥꯉꯥꯡꯅꯦꯅ ꯑꯩꯗꯤ ꯍꯥꯏꯖꯅꯤꯡꯉꯦ꯫